ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝꯅ ꯑꯣꯛꯁꯤꯜꯂꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 363 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤ ꯃꯌꯥꯗ ꯃꯩꯕꯨꯜ ꯀꯥꯝꯕꯤ ꯁꯦꯄꯤ ꯃꯥꯟꯕꯤ ꯁꯤꯛꯂꯥ ꯀꯌꯥ ꯑꯗꯨ ꯃꯐꯝ ꯑꯁꯤ ꯊꯥꯗꯣꯛꯂꯒ ꯄꯥꯏꯈ꯭ꯔꯕꯗ ꯁꯥꯎꯃꯩ ꯑꯃꯗꯤ ꯃꯐꯝ ꯑꯁꯤꯗ ꯍꯤꯡꯍꯧꯔꯤꯕ ꯈꯨꯟꯖꯥ ꯈꯔ ꯑꯗꯨꯒꯤ ꯃꯥꯏꯊꯣꯡꯗ ꯑꯋꯥꯕ ꯃꯤ ꯑꯗꯨ ꯀꯣꯛꯂꯝꯃꯤ ꯃꯤꯉꯝꯕꯁꯨ ꯂꯣꯡꯅ ꯐꯜꯂꯒ ꯃꯁꯥꯗꯨ ꯇꯥꯔꯝꯕꯗꯒꯤ ꯐꯨꯛ ꯍꯧꯒꯠꯂꯛꯏ ꯃꯔꯥꯏꯕꯛꯇ ꯀꯥꯔꯤꯕ ꯍꯨꯃꯥꯡ ꯑꯗꯨ ꯃꯈꯨꯠ ꯌꯦꯠꯂꯗꯨꯅ ꯇꯩꯊꯣꯛꯏ ꯑꯗꯨꯒ ꯃꯤꯉꯝꯕꯅ ꯁꯥꯎꯃꯩ ꯉꯁꯤꯗꯤ ꯑꯩꯅ ꯍꯥꯏꯈꯤꯕꯗꯨꯃꯛ ꯄꯥꯡꯊꯣꯛꯄꯗꯤ ꯉꯝꯕ ꯍꯧꯔꯛꯂꯦꯗꯅ ꯃꯇꯨꯡ ꯑꯃꯨꯛꯀ ꯀꯔꯤꯒꯨꯝꯕ ꯁꯋꯥ ꯎꯆꯦꯛꯁꯤꯡ ꯑꯁꯤꯅ ꯂꯥꯟꯗꯥꯔꯛꯂꯕꯗꯤ ꯑꯩꯒꯤ ꯏꯇꯤꯛ ꯈꯪꯒꯗꯕꯅꯤ ꯃꯊꯪꯗꯗꯤ ꯇꯥꯟꯅꯗꯅ ꯃꯈꯣꯏꯕꯨ ꯑꯩꯅ ꯂꯥꯟꯁꯤꯡꯅꯒꯅꯤ ꯂꯥꯟꯊꯦꯡꯅꯒꯅꯤ ꯃꯈꯣꯏꯅ ꯉꯝꯂꯕꯗꯤ ꯃꯩꯕꯨꯜ ꯑꯗꯨꯅ ꯑꯩꯕꯨ ꯀꯥꯝꯊꯦꯛꯇꯨꯅ ꯀꯥꯔꯒ ꯍꯥꯠꯈꯤꯁꯅꯨ ꯑꯩꯅ ꯉꯝꯂꯕꯗꯤ ꯑꯩꯒꯤ 10 ꯀꯞ ꯑꯃꯨꯛꯇ ꯃꯈꯣꯏ ꯎꯠꯀꯨꯝꯅ ꯇꯨꯝꯅ ꯃꯥꯡꯍꯟꯒꯗꯕꯅꯤ ꯁꯥꯎꯃꯩꯅ ꯏꯍꯤ ꯍꯤꯒꯠꯉꯩ ꯅꯣꯛꯂꯒ ꯃꯤꯉꯝꯕ ngasi nang gitaw bang natik niya ay pumnamag si Aidi. Uro ba da haraw ba na loy? Ay naningsa ba dumakpong liming amba? Hing, nang ginaong nataw nang nataw kriba dubuhaw ba kunjasi nga sinaswa na riba hay na riba. Mamay nga kumakay ko yung lay na kula si kan na bagida magtatabi na pamisya ka doon nahak ni hay na haraw tayo mapirang loy na lang na riba si ura ba mingamba? Mingamba na. Saumay. Masipom na nanggi mating lagi nang ayaw puming tawag piki amadi ay isada matik hek hay tawag kangning ning sing kuno saklip mongkham da sat lagam nunglep singa du tigi mangon da matik me ay hakribedo kanada su kangan me yabanati mang hay do ki tawrani saumay na pari laglo ay wari ako pakayasu ngihak lairi ka sanarasi haujik ni na sado yamna soktana uri kari na satak na potharo silak Makoy, hingori ba singado haraw tiyam na sangle naman layri ba dugi man ga sangkri asyom na nakamdawri ayuki matama siya tamyatel kuldani tamyatel kulda du da layri ba miyam singado gi masada mipay ba amadi ayuk yanda angan ba sidigi puknaram madudi atay kari sunati mang kre sat kre hayan koyum layra mira fatta ba layra kangdaba paiti gi masado ngarang aying halakle hayan wawa lawngra kulda mahi paiti hoy gi mayum da sangbakini kudak asira mai ba tolen sula tolen na juri makha delet laga paite inaw paite nang layra ba di amuk ta thoglo nang wari yamata sasi paite thoglai haraw tem oja mai ba kakapiro imung asomda sangsi aduga kari wari kari tana si haiba ai gi khwai ri lai ba fa ba mana ai gi sa do hanji lakna ai khoi pun haujikti haraw tem na laimina ba fangleo ja mai ba amai ba tolen paite nang na hairibadusu ay paul tari adobo nang inafamda ay na arubo fumamakak sinagadabali madugini yengu paite kulla sidalay liba miyam singa sigi masada aki pakat pa na talibasi masigi maram nang sukhang liba na tra ay na haining ba ni paite kulgi miyam masinang mi paite hapayrak ringayda nang napangtok tabayada ba tabak amalay nang natana kanana su pangthok pangam khiro yum masida sana ba yaro law thongala sumra thok sido paiti ga mai ba toleng na thole paiti na harau tiam na sumna hai oja mai ba oja na hakina palti ai ngasiri matik sa mapa hai bi do oirari ai sa su mapa gi minung si khangladuna ai gi nak tam hang iren na sang silatuna ipa isa oibagi nung si mari do thambang amjai amai ba tolena ino paiti nanggung ngawra bra nangi na sado maduhi maram nan hak munna su khangdringe adu yawna firep lepliba khalibo khalladu kari khonjami amasini pai thapai ba sikhak tanatana ai isana phau mi pai thapai ri nang masimari khang nang na sani pa do fana nung sin loina ri makai adu mak afaba ngang hai to oigani adu kari gumba shauna dana khanas chena na yawbana trakana Manguna singnabagi mami amheng ukibada khamba yadna nangi na sasi piklingi matam sidigi hauna ayengwai saur fauba yakai tingai ba awa ba haibel nang bakani ngalingi matam sila nakutjalini nasado mangna wasina afaba madi oigani haibisi aigi thajabani amai ba tolena haribo wadu tabada
ꯄꯥꯏꯇꯤ ꯑꯗꯨꯁꯤ ꯃꯁꯨꯡ ꯀꯪꯅ ꯁꯧꯒꯠꯂꯛꯂꯝꯃꯤ꯫ ꯑꯣꯖꯥ ꯃꯥꯏꯕ, ꯑꯣꯖꯥꯅ ꯍꯥꯏꯕꯗꯨꯃꯛ ꯇꯧꯒꯗꯕ, ꯐꯝꯃꯨ ꯍꯥꯏꯔꯕ ꯐꯝꯕ, ꯂꯦꯞꯄꯨ ꯍꯥꯏꯔꯒ ꯂꯦꯞꯄ, ꯏꯁꯩꯒꯤ ꯃꯃꯥꯡꯗ ꯃꯄꯨ ꯅꯤꯡꯕ ꯌꯣꯡꯖꯥꯎꯅ ꯏꯟꯕꯗꯣ ꯑꯩꯗꯤ ꯅꯠꯇ꯭ꯔꯦ ꯍꯧꯖꯤꯛꯇꯤ꯫ ꯏꯁꯥꯒꯤ ꯃꯤꯅꯨꯡꯁꯤ ꯈꯪꯉꯤ, ꯏꯆꯥꯕꯨ ꯃꯇꯤꯛ ꯆꯥꯅ ꯋꯥꯔꯛꯄ ꯉꯝꯕ ꯃꯄꯥꯗꯣ ꯑꯩ꯫ ꯃꯇꯨꯡ ꯇꯥꯕꯗ ꯑꯣꯖꯥ, ꯑꯩꯒꯤ ꯏꯆꯥꯒꯤ ꯋꯥ ꯍꯥꯏꯕꯤꯔꯛꯂꯒꯅꯨ꯫ ꯏꯆꯥꯕꯨ ꯅꯨꯡꯁꯤꯕ ꯃꯄꯥ ꯍꯥꯏꯕꯗꯣ ꯑꯩ ꯍꯧꯖꯤꯛꯇꯤ ꯑꯣꯏꯔꯕꯅꯤ꯫ ꯃꯃꯥꯡꯒꯤ ꯃꯇꯝꯗꯗꯤ ꯑꯩ ꯃꯍꯥꯛꯀꯤ ꯁꯛꯇꯝ ꯑꯗꯨ ꯑꯍꯥꯟꯕ ꯇꯥꯏꯕꯪ ꯐꯥꯎꯔꯛꯄ ꯃꯇꯝꯗ ꯀꯌꯥꯒꯤ ꯃꯇꯤꯛ ꯁꯥꯎꯅꯤꯡꯈꯤꯕ, ꯑꯗꯨꯕꯨ ꯍꯧꯖꯤꯛꯇꯤ ꯑꯁꯥꯕ ꯄꯨꯝꯅꯃꯛꯇꯨ ꯏꯐꯝꯗꯒꯤ ꯃꯥꯡꯈ꯭ꯔꯦ, ꯀꯣꯛꯈ꯭ꯔꯦ꯫ ꯂꯦꯡꯕꯤꯔꯣ ꯑꯣꯖꯥ, ꯃꯇꯨꯡ ꯑꯃꯨꯛ ꯍꯟꯅ ꯅꯅꯥꯎ ꯄꯥꯏꯇꯦ ꯈꯨꯂꯥꯛꯄ ꯑꯣꯏꯔꯤꯕ ꯑꯩꯒꯤ ꯃꯥꯡꯗ ꯂꯦꯞꯄꯤꯔꯒꯅꯨ꯫ ꯑꯣꯖꯥꯒꯤ ꯇꯧꯒꯗꯕ ꯌꯥꯏ ꯑꯅꯤ ꯂꯦꯝꯍꯧꯔꯤꯕꯗꯣ ꯃꯗꯨ ꯃꯥꯡꯍꯟꯕꯤꯔꯒ ꯌꯨꯝꯗ ꯍꯟꯕꯤꯔꯣ꯫ ꯏꯀꯥꯏ ꯈꯨꯝꯅꯖꯕ ꯑꯃꯒ ꯂꯣꯏꯅꯅ ꯅꯅꯥꯎꯅ ꯍꯥꯏꯖꯔꯤ꯫ ꯑꯩꯅ ꯅꯄꯜꯒ ꯂꯣꯏꯅꯅ ꯍꯥꯏꯖꯕ ꯅꯠꯇꯦ꯫ ꯏꯁꯥꯒꯤ ꯃꯤꯅꯨꯡꯁꯤ ꯂꯥꯡꯅ ꯏꯁꯥꯁꯤ ꯌꯣꯡꯈ꯭ꯔꯦ꯫ ꯃꯍꯥꯛꯄꯨꯁꯨ ꯑꯩꯅ ꯇꯔꯥꯏꯅ ꯂꯥꯛꯆꯕ ꯉꯝꯒꯅꯤ ꯑꯃꯗꯤ ꯋꯥꯔꯛꯄ ꯉꯝꯒꯅꯤ ꯍꯥꯏꯕꯁꯤ ꯑꯩꯒꯤ ꯑꯆꯦꯠꯄ ꯊꯥꯖꯕꯅꯤ ꯑꯣꯖꯥ ꯃꯥꯏꯕ ꯇꯣꯂꯦꯟ꯫ ꯂꯦꯡꯕꯤꯔꯁꯤ꯫ ꯑꯁꯨꯝꯅ ꯄꯥꯏꯇꯦꯅ ꯈꯪꯁꯥꯎ ꯁꯧꯒꯠꯂꯛꯂꯝꯂꯒ ꯑꯩꯔꯣꯏ ꯂꯣꯏꯕꯗ ꯑꯃꯨꯛ ꯇꯞꯊꯔꯒ ꯑꯃꯥꯏꯕ ꯇꯣꯂꯦꯟꯗ ꯍꯥꯏꯕꯅꯤ꯫ ꯑꯃꯥꯏꯕ ꯇꯣꯂꯦꯟ ꯋꯥ ꯉꯥꯡꯐꯝ ꯈꯪꯗꯦ꯫ ꯋꯥ ꯉꯥꯡꯉꯝꯗꯅ ꯃꯍꯥꯛꯅ ꯄꯥꯏꯇꯦꯗ ꯁꯤꯡꯅ ꯑꯃꯨꯛꯇꯪ ꯌꯦꯡꯂꯒ ꯃꯐꯤ ꯀꯜꯂꯒ ꯃꯍꯥꯛ ꯃꯌꯨꯝ ꯃꯔꯥꯟ ꯌꯥꯏ ꯇꯝꯅ ꯍꯟꯈꯤꯔꯝꯃꯤ꯫ ꯄꯥꯏꯇꯦꯁꯨ ꯎꯁꯤꯠꯇꯕ ꯃꯤꯅꯣꯛ ꯑꯃꯗ ꯍꯥꯏꯔꯝꯂꯒ ꯏꯃꯨꯡ ꯑꯗꯣꯝꯗ ꯑꯗꯨꯃꯛ ꯆꯪꯈ꯭ꯔꯤ꯫ ꯉꯁꯤ ꯄꯥꯏꯇꯦꯅ ꯈꯜꯂꯤꯕ ꯋꯥꯈꯜ ꯑꯁꯤꯅ ꯀꯗꯥꯏ ꯐꯥꯎꯕ ꯆꯨꯝꯂꯛꯀꯗꯧꯔꯤꯕ, ꯑꯗꯨꯒ ꯑꯃꯥꯏꯕ ꯇꯣꯂꯦꯟ ꯃꯍꯥꯛꯅ ꯄꯥꯏꯇꯦꯒꯤ ꯃꯐꯝꯗ ꯄꯥꯎꯇꯥꯛ ꯇꯥꯛꯂꯝꯂꯤꯕꯁꯤꯅ ꯀꯔꯤꯕꯨ ꯑꯣꯏꯔꯛꯀꯗꯧꯔꯤꯕ ꯍꯥꯏꯕꯗꯨꯗꯤ ꯌꯦꯡꯕ ꯇꯥꯔꯤ꯫ ꯑꯉꯥꯡꯗꯣ ꯍꯧꯖꯤꯛꯇꯤ ꯀꯌꯥꯗ ꯅꯨꯡꯁꯤꯔꯦ, ꯃꯃꯣꯟ ꯅꯣꯛꯂꯗꯅ, ꯃꯁꯥꯗꯨꯅ ꯗꯨꯞ ꯗꯨꯞ ꯍꯦꯛ ꯂꯥꯎꯔꯗꯅ, ꯃꯁꯛ ꯃꯑꯣꯡ ꯑꯗꯣ ꯉꯁꯤ ꯅꯣꯡꯉꯥꯜꯂꯛꯄꯁꯤꯗꯕꯨ ꯍꯦꯟꯅꯕꯨ ꯐꯖꯔꯒ ꯂꯩꯔꯝꯃꯤ꯫ ꯃꯃꯤꯠ ꯑꯗꯨꯅ ꯇꯔꯥꯎ ꯇꯔꯥꯎꯔꯗꯅ ꯃꯤꯠꯁꯅ ꯃꯍꯥꯛꯀꯤ ꯃꯔꯥꯏꯕꯛꯇ ꯄꯥꯜꯂꯤꯕꯗꯨꯗꯤ ꯍꯦꯛ ꯄꯥꯜꯂꯤ ꯍꯥꯏꯕꯒ ꯈꯪꯗ꯭ꯔꯤ꯫ ꯑꯗꯨꯃꯛ ꯎꯟꯁꯥꯅ ꯂꯩꯇꯦ ꯃꯥꯟꯅꯅ ꯃꯤꯑꯣꯏ ꯑꯇꯩꯒꯨꯝꯅ ꯂꯥꯏꯕꯛ ꯑꯗꯨ ꯁꯤꯠ ꯅꯥꯟꯅ ꯂꯩꯈ꯭ꯔꯦ꯫ ꯑꯉꯛꯄꯅꯤ, ꯑꯉꯥꯡ ꯑꯁꯤꯒꯤ ꯃꯑꯣꯡ ꯃꯇꯧ ꯑꯁꯤ ꯍꯔꯥꯎ ꯇꯌꯥꯝꯅ ꯂꯨꯅ ꯇꯧꯔꯕ ꯀꯥꯟꯗ ꯇꯁꯦꯡꯅ ꯇꯥꯏꯕꯪ ꯃꯤꯑꯣꯏꯕ ꯏꯆꯝ ꯆꯝꯕ ꯑꯃꯒꯤ ꯁꯛꯇꯝ ꯂꯧꯔꯛꯂꯤꯕ ꯃꯖꯥꯔꯨꯒꯤ ꯃꯃꯥ ꯑꯗꯨꯅ, ꯏꯃꯥꯒꯤ ꯏꯕꯦꯝꯃ, ꯅꯪ ꯑꯉꯥꯡ ꯑꯁꯦ ꯉꯁꯤꯗꯤꯅꯦ ꯏꯁꯤꯡ ꯑꯁꯥꯕꯗꯨ ꯏꯃꯥꯅ ꯈꯔ ꯂꯨꯝꯒꯤ, ꯃꯁꯥꯁꯤ ꯏꯔꯦꯟꯖꯅ ꯅꯍꯥꯛꯅ ꯐꯖꯅ ꯂꯨꯖꯊꯣꯛꯄꯤꯁꯤꯀꯣ꯫ ꯏꯁꯨ ꯑꯁꯤ ꯀꯌꯥꯗ ꯅꯨꯡꯁꯤꯔꯤꯕꯅꯣ ꯌꯦꯡꯉꯣ꯫ ꯑꯩꯗꯤꯅꯦ ꯏꯁꯨ ꯑꯁꯤꯗ ꯀꯤꯗꯅꯒ ꯇꯧꯔꯝꯂꯤꯕꯗꯣ ꯄꯥꯞ ꯆꯦꯟꯕꯖꯥꯠꯅꯤꯗ ꯑꯩꯁꯤ꯫ ꯍꯧꯖꯤꯛꯇꯤ ꯀꯌꯥꯗ ꯅꯨꯡꯁꯤꯔꯤꯕ, ꯃꯄꯨ ꯑꯗꯨꯃꯁꯨ ꯀꯧꯔꯒ ꯅꯪꯒꯤ ꯅꯕꯨꯡ ꯑꯗꯨꯃꯁꯨ ꯀꯧꯔꯒ ꯑꯉꯥꯡ ꯑꯁꯤ ꯌꯦꯡꯍꯟꯒꯦ ꯈꯜꯂꯤꯕꯅꯤꯅꯦ ꯑꯩꯗꯤ꯫ ꯃꯖꯥꯔꯨꯅ, ꯏꯃꯥꯅ ꯍꯥꯏꯕꯁꯨ ꯍꯥꯏꯕꯅꯤ, ꯑꯩꯒꯤ ꯏꯆꯥꯁꯦ ꯄꯣꯛꯂꯛꯂꯤꯉꯩꯗꯒꯤ ꯑꯩꯒꯤ ꯄꯨꯛꯅꯤꯡ ꯑꯁꯤꯅ ꯈꯣꯏꯗꯥꯖꯅ ꯅꯨꯡꯁꯤꯅ ꯍꯔꯥꯎ ꯇꯌꯥꯝꯅ ꯑꯍꯥꯎ ꯑꯊꯨꯝ ꯑꯃꯨꯛꯇꯁꯨ ꯄꯤꯖꯕ ꯉꯝꯗ꯭ꯔꯤ꯫ ꯃꯍꯥꯛ ꯉꯁꯤꯗꯤ ꯑꯍꯥꯎ ꯑꯊꯨꯝ ꯑꯁꯤ ꯄꯦꯟꯅ ꯄꯤꯖꯒꯦ ꯍꯥꯏꯗꯅ ꯈꯜꯂꯤ ꯏꯃꯥ꯫ ꯏꯃꯥꯅ ꯍꯣꯔꯦꯟ ꯆꯠꯂꯒ ꯈꯔ ꯂꯧꯕꯤꯔꯨꯁꯨ ꯑꯍꯥꯎ ꯑꯊꯨꯝ ꯀꯌꯥ ꯑꯃꯁꯨ꯫ ꯃꯃꯥꯗꯨꯅ ꯍꯔꯥꯎ ꯇꯌꯥꯝꯅ, ꯍꯣꯔꯦꯟꯒ ꯅꯠꯇꯦ ꯍꯧꯖꯤꯛꯃꯛ ꯆꯠꯂꯨꯈꯤꯒꯦ꯫ ꯏꯁꯨꯗꯤ ꯆꯥꯛꯁꯨ ꯑꯗꯨꯃꯛ ꯆꯥꯕ ꯍꯩꯔꯕꯗꯥꯏꯅꯦ, ꯃꯕꯨꯛ ꯄꯦꯟꯅ ꯄꯤꯖꯕ ꯇꯥꯕꯅꯤ꯫ ꯈꯨꯃꯨꯛ ꯑꯃ ꯊꯟꯈꯩ ꯑꯩꯅ ꯀꯩꯊꯦꯜꯗꯒꯤ ꯂꯩꯔꯛꯂꯒ ꯂꯣꯏꯔꯦꯗꯅ꯫ ꯑꯁꯤ ꯍꯥꯏꯔꯒ ꯆꯠꯈꯤꯔꯝꯃꯤ ꯃꯖꯥꯔꯨꯒꯤ ꯃꯃꯥꯗꯣ꯫ ꯄꯥꯏꯇꯦꯁꯨ ꯁꯣꯔ ꯁꯥꯡꯅ ꯍꯣꯜꯂꯒ ꯃꯖꯥꯔꯨꯒꯤ ꯃꯅꯥꯛꯇ ꯐꯝꯊꯔꯤ꯫ ꯑꯗꯨꯒ ꯄꯥꯏꯇꯦꯅ, ꯃꯖꯥꯔꯨ, ꯑꯉꯥꯡꯗꯤ ꯀꯔꯥꯏ ꯆꯠꯈ꯭ꯔꯕ? ꯅꯪꯕꯨ ꯅꯅꯥꯛꯇ ꯑꯉꯥꯡ ꯂꯩꯍꯧꯕꯗꯥꯏꯅꯦ, ꯀꯗꯥꯏꯋꯥꯏꯗ ꯊꯝꯈ꯭ꯔꯕꯒꯦ? ꯃꯖꯥꯔꯨꯅ, ꯎꯕꯤꯔꯛꯇ꯭ꯔꯕꯣ? ꯃꯌꯥꯏ ꯀꯥꯗ ꯐꯛ ꯃꯆꯥ ꯑꯃꯈꯛ ꯊꯥꯔꯒ ꯑꯩꯅ ꯂꯁꯤꯡꯒꯤ ꯑꯃꯣꯟꯕ ꯀꯥꯟꯗ ꯃꯊꯛ ꯑꯗꯨꯗ ꯍꯤꯞꯍꯜꯂꯒ ꯇꯨꯝꯂꯝꯂꯒ ꯊꯝꯂꯝꯂꯤꯕꯗꯣ꯫ ꯄꯥꯏꯇꯦꯅ, ꯏꯍꯦ ꯑꯩꯗꯤ ꯃꯨꯟꯅ ꯌꯦꯡꯗ꯭ꯔꯦꯗꯅ꯫ ꯑꯗꯣ ꯃꯖꯥꯔꯨ, ꯉꯁꯤꯗꯤ ꯑꯃꯥꯏꯕ ꯇꯣꯂꯦꯟꯗ ꯑꯩꯅ ꯇꯥꯊꯤꯅ ꯋꯥꯍꯩ ꯈꯔꯗꯤ ꯍꯥꯏꯈ꯭ꯔꯦ꯫ ꯃꯖꯥꯔꯨꯅ, ꯀꯔꯤꯅꯣ ꯅꯤꯄꯥ ꯅꯪꯅ ꯍꯥꯏꯔꯤꯕꯗꯨꯕꯣ? ꯑꯩꯈꯣꯏꯅ ꯍꯧꯖꯤꯛ ꯎꯖꯔꯤꯕ ꯐꯪꯖꯔꯤꯕ ꯏꯆꯥ ꯑꯃꯗꯤ ꯂꯩꯖꯔꯤꯕ ꯄꯨꯟꯁꯤ ꯃꯔꯦꯜ ꯑꯩꯒ ꯅꯪꯒ ꯅꯨꯡꯁꯤ ꯆꯥꯟꯅꯅ ꯀꯥꯏꯅꯗꯅ ꯂꯩꯔꯛꯂꯤꯕꯁꯤ ꯑꯃꯥꯏꯕ ꯇꯣꯂꯦꯟ ꯃꯍꯥꯛꯀꯤ ꯈꯨꯖꯤꯟ ꯊꯧꯔꯥꯡ ꯃꯍꯥꯛꯅ ꯁꯤꯟꯕꯤꯕ ꯉꯥꯛꯇ ꯅꯠꯇꯕ꯭ꯔꯅꯤ? ꯅꯪꯁꯨ ꯍꯧꯔꯛꯐꯝ ꯈꯪꯗꯕ ꯑꯃꯒꯨꯝ ꯇꯧꯕꯤꯃꯜ ꯈꯪꯗ꯭ꯔꯤꯕ ꯀꯔꯤꯒꯤꯅꯣ? ꯅꯤꯄꯥ ꯅꯪꯁꯤꯗꯤꯀꯣ꯫ ꯄꯥꯏꯇꯦꯅ, ꯇꯞꯊꯈꯣ ꯅꯨꯄꯤ, ꯑꯃꯨꯛꯇ ꯉꯥꯏꯈꯣ, ꯑꯩ ꯋꯥꯁꯤ ꯍꯥꯟꯅ ꯇꯝꯈꯤꯒꯦ꯫ ꯍꯥꯏꯌꯣ, ꯀꯔꯤꯅꯣ ꯅꯍꯥꯛꯅ ꯍꯥꯏꯒꯦ ꯈꯜꯂꯤꯕꯗꯣ ꯍꯥꯏꯌꯣ꯫ ꯄꯥꯏꯇꯦꯅ, ꯃꯍꯥꯛꯅ ꯍꯥꯏꯕꯗꯨ ꯁꯤꯅꯤ, ꯑꯩ ꯏꯆꯥꯁꯤ ꯑꯁꯤ ꯍꯥꯏꯔꯒ ꯃꯆꯥꯁꯤꯕꯨ ꯃꯉꯟꯅꯕꯒꯤꯗꯃꯛꯇ ꯑꯃꯥꯏꯕ ꯇꯣꯂꯦꯟꯗ ꯍꯥꯏꯔꯛꯈꯤꯕꯗꯣ ꯀꯨꯞ ꯇꯥꯡꯅ ꯁꯤꯠ ꯅꯥꯟꯅ ꯃꯍꯥꯛꯀꯤ ꯂꯣꯏꯅꯕꯤ ꯃꯖꯥꯔꯨꯗ ꯂꯤꯔꯝꯃꯤ꯫ ꯃꯗꯨ ꯇꯥꯕꯗ ꯃꯖꯥꯔꯨꯁꯨ ꯁ꯭ꯋꯥꯏ ꯂꯥꯎꯈꯩ, ꯃꯁꯥꯗ ꯁꯥꯎꯅꯤꯡꯕ ꯑꯃꯗꯤ ꯄꯣꯛꯏ꯫ ꯐꯔꯦ ꯅꯤꯄꯥ, ꯑꯃꯥꯏꯕ ꯇꯣꯂꯦꯟ ꯃꯍꯥꯛꯅ ꯑꯁꯤꯒꯨꯝꯕ ꯐꯤꯕꯝ ꯑꯁꯤꯗ ꯑꯣꯏꯍꯟꯕꯤꯔꯒ ꯏꯆꯥ ꯀꯩꯅ ꯃꯩꯁꯥꯛ ꯅꯪꯍꯟꯕꯤꯒꯦ ꯍꯥꯏꯗꯨꯅ ꯊꯧꯔꯥꯡꯂꯕꯗꯤ ꯃꯍꯥꯛꯀꯤ ꯋꯥꯗꯨ ꯂꯧꯐꯝ ꯊꯣꯛꯇꯦ ꯍꯥꯏꯗꯨꯅ ꯑꯩꯅ ꯈꯜꯂꯤ꯫ ꯃꯍꯥꯛꯄꯨ ꯈꯣꯡꯒꯥꯎꯅꯕ ꯑꯃꯗꯤ ꯃꯍꯥꯛꯄꯨ ꯇꯨꯡꯑꯣꯏꯅꯔꯝꯕꯗꯤ ꯅꯠꯇꯦ꯫ ꯐꯔꯦ ꯅꯤꯄꯥ, ꯑꯗꯣ ꯅꯍꯥꯛꯅ ꯍꯥꯏꯔꯨꯕꯒꯤꯗꯃꯛꯇ ꯂꯥꯜꯂꯦ ꯍꯥꯏꯕ ꯋꯥꯐꯝ ꯑꯃꯗꯤ ꯑꯃꯥꯏꯕ ꯇꯣꯂꯦꯟꯗ ꯐꯣꯡꯗꯣꯛꯍꯟꯅꯤꯡꯉꯤ꯫
ꯑꯗꯨꯕꯨ ꯏꯁꯥꯁꯤꯒꯤ ꯃꯐꯝꯗ ꯄꯜꯂꯛꯀꯅꯨ ꯍꯥꯏꯕꯗꯨꯃꯗꯤ ꯑꯩꯅ ꯌꯥꯅꯤꯡꯉꯤꯀꯣ ꯅꯤꯄꯥ ꯅꯪ ꯄꯥꯏꯇꯦꯅ ꯅꯤꯄꯤ ꯑꯩꯁꯨ ꯌꯥꯝꯅ ꯀꯟꯅ ꯃꯉꯣꯟꯗ ꯉꯥꯡꯈꯤ ꯆꯩꯈꯤꯕꯗꯤ ꯅꯠꯇꯦꯗ ꯃꯥꯒꯤ ꯇꯧꯐꯝ ꯊꯣꯛꯄ ꯌꯥꯏ ꯑꯅꯤꯗꯨꯈꯛ ꯃꯥꯡꯍꯟꯕꯤꯔꯣ ꯑꯗꯨꯒ ꯃꯈꯣꯏꯒꯤ ꯃꯐꯝꯗ ꯍꯟꯒꯦ ꯍꯥꯏꯔꯕꯁꯨ ꯍꯟꯖꯈ꯭ꯔꯁꯅꯨꯗ ꯑꯁꯨꯝꯅ ꯃꯇꯩ ꯃꯅꯥꯎꯗꯣ ꯄꯨꯛꯃꯦꯟ ꯄꯥꯎꯃꯤꯟꯅꯗꯨꯅ ꯋꯥꯔꯤ ꯁꯥꯔꯝꯃꯤ ꯇꯁꯦꯡꯅ ꯍꯥꯏꯔꯕꯗ ꯃꯁꯥꯒꯤ ꯅꯨꯡꯁꯤꯔꯕ ꯁꯛꯇꯝ ꯑꯁꯤ ꯎꯕꯗ ꯃꯃꯥ ꯃꯄꯥ ꯑꯅꯤ ꯑꯁꯤ ꯃꯈꯣꯏꯕꯨ ꯑꯁꯤꯒꯨꯝꯕ ꯐꯤꯕꯝ ꯑꯁꯤꯗ ꯑꯣꯏꯍꯜꯂꯛꯈꯤꯕ ꯃꯤꯑꯣꯏ ꯑꯁꯤꯗ ꯈꯖꯤꯛꯇꯪ ꯇꯧꯕꯤꯃꯜ ꯀꯥꯏꯕ ꯃꯇꯧ ꯈꯔꯗꯤ ꯎꯠꯈ꯭ꯔꯤ ꯄꯨꯛꯆꯦꯜ ꯆꯥꯎꯔꯕ ꯇꯣꯂꯦꯟ ꯑꯗꯣ ꯃꯤꯒꯤ ꯑꯋꯥꯕ ꯌꯥꯗꯕ ꯇꯣꯂꯦꯟ ꯑꯗꯣ ꯃꯍꯥꯛꯅ ꯇꯦꯡꯕꯥꯡ ꯂꯨꯕꯗꯨꯒꯤꯗꯃꯛꯇ ꯀꯔꯤꯁꯨ ꯂꯩꯇꯅ ꯇꯥꯊꯤ ꯇꯥꯊꯤ ꯄꯥꯏꯇꯦꯅ ꯉꯥꯡꯂꯛꯄꯗꯨꯗ ꯃꯊꯃꯣꯏ ꯑꯗꯨ ꯆꯥꯛꯅ ꯅꯨꯡꯉꯥꯏꯇꯅ ꯃꯍꯥꯛ ꯂꯥꯛꯂꯝꯃꯤ ꯃꯈꯣꯏꯒꯤ ꯌꯨꯝꯒꯤ ꯙꯔꯤ ꯃꯄꯥꯜ ꯑꯗꯨꯗ ꯃꯈꯣꯡ ꯌꯥꯟꯊꯔꯒ ꯐꯝꯃꯤ ꯑꯗꯨꯒ ꯂꯣꯏꯅꯕꯤ ꯂꯨꯁꯤꯕꯨ ꯀꯧꯊꯣꯔꯛꯂꯝꯃꯤ ꯂꯨꯁꯤꯌꯥ ꯅꯪꯕꯨ ꯑꯃꯨꯛꯇ ꯊꯣꯛꯂꯛꯎꯅꯤ ꯅꯨꯄꯤ ꯅꯪꯕꯣ ꯋꯥꯔꯤ ꯑꯃꯇ ꯁꯥꯁꯤ ꯂꯨꯁꯤꯁꯨ ꯄꯔꯞ ꯊꯣꯛꯂꯤ ꯇꯣꯂꯦꯅ ꯂꯨꯁꯤꯌꯥ ꯐꯤꯌꯣꯝ ꯁꯦꯜꯂꯣ ꯑꯩ ꯉꯁꯤꯗꯤ ꯋꯥꯈꯜ ꯌꯥꯝ ꯅꯨꯡꯉꯥꯏꯇꯦ ꯑꯃ ꯑꯣꯏꯒꯦꯔꯥ ꯇꯝꯌꯥꯊꯦꯜ ꯈꯨꯜ ꯑꯁꯤ ꯈꯨꯗꯛ ꯑꯁꯤꯗ ꯊꯥꯗꯣꯛꯂꯁꯤ ꯂꯦꯝꯍꯧꯔꯤꯕ ꯌꯥꯏ ꯑꯅꯤ ꯑꯁꯤꯃꯗꯤ ꯃꯇꯥꯡ ꯃꯇꯝꯗ ꯂꯥꯛꯂꯒ ꯑꯩꯅ ꯑꯗꯨꯃꯛ ꯃꯥꯡꯍꯟꯖꯔꯒꯦ ꯍꯧꯖꯤꯛ ꯃꯐꯝ ꯑꯁꯤ ꯊꯥꯗꯣꯛꯂꯝꯂꯒ ꯑꯩꯈꯣꯏꯒꯤ ꯄꯣꯛꯅꯐꯝ ꯑꯣꯏꯔꯤꯕ ꯁꯅꯥꯈꯣꯜ ꯇꯝꯅ ꯆꯠꯂꯁꯤ ꯂꯨꯁꯤꯅ ꯀꯔꯤꯅꯣ ꯅꯤꯄꯥ ꯅꯪꯅ ꯍꯥꯏꯔꯤꯕꯗꯨꯕꯣ ꯍꯥꯏꯅꯤꯡꯉꯤ ꯉꯥꯡꯅꯤꯡꯉꯤ ꯍꯥꯏꯕꯅ ꯄꯉꯥꯡꯗ ꯉꯥꯡꯕ ꯃꯥꯜꯂꯤ ꯑꯩꯒꯤ ꯏꯌꯨꯝꯃꯣꯡꯕ ꯏꯔꯥꯟꯌꯥꯏꯁꯤꯗꯕꯨ ꯅꯪ ꯅꯌꯨꯝ ꯅꯠꯇꯦ ꯍꯥꯏꯗꯅ ꯑꯗꯨꯝꯅ ꯃꯤꯔꯥꯏꯔꯤꯕ ꯀꯔꯤꯒꯤꯅꯣ ꯅꯤꯄꯥ ꯑꯗꯨꯝꯅ ꯍꯥꯏꯒꯅꯨ ꯅꯪꯒꯤ ꯈꯪꯍꯥꯏ ꯈꯪꯖꯤꯟ ꯍꯥꯏꯗꯣꯔꯛꯄ ꯋꯥꯍꯩ ꯑꯗꯨꯅ ꯑꯩꯒꯤ ꯊꯃꯣꯏ ꯑꯁꯤꯗ ꯇꯤꯃꯦꯟ ꯇꯥꯅ ꯆꯛ ꯊꯤꯟꯕꯒꯨꯝ ꯁꯩꯅꯥ ꯐꯪꯉꯤ ꯍꯥꯏꯕꯁꯤꯗꯤ ꯅꯍꯥꯛ ꯈꯪꯗꯕ꯭ꯔꯥ ꯇꯣꯂꯦꯟ ꯂꯨꯁꯤ ꯑꯩꯁꯨ ꯈꯪꯉꯤ ꯑꯗꯨꯕꯨ ꯃꯤꯌꯥꯝꯒꯤ ꯃꯤꯠꯌꯦꯡꯗꯗꯤ ꯌꯥꯑꯣꯡ inba nipigi makhada leiba haibdu madu urabra khangbi aisi kaisu leitna tati ngasigi numit asida serakhiba ai thamoy asina pende aina lakliba sibo yai singa sibo khak manghanabagi damakta lakpa oiramlabani nahana masi loisilamlaga ai dumak hankhiba yari adabu khulla sida leiba nungsiraba isam chamjaba maral leitrab kunja singa sigi khallaga ai ngasi phawsu leikhabani adubu aibu karisu leitna paiti ma ngangbadi nungaiti aige lemoriba yai ani sim mangallaga aibu ikhulda hankinabagi wamang yalai paiti ma magna asi hairga tolen maru lup harga mawai adum musin muslaga lei wakal nungaitana lusina adumak hek hairak prani panangonda ayaw jiksatki mahang adumaina haibe yabra hera mahaki damak aikhoina thawai khubak ta hapna onakhiba mayamadu mahang tungoinaramlaga masadu gi damak fanaba nahangna hairaga kaya da tathi thamoi kanna hairak libanu madubo tolena lucy satluragan angang masana temakhoi makhoi masana masagi afafata puna makhangna lepsaba ngamlaba ngakta makhoi na ningjariba pamjariba lambi aduda ngaina laikhiba so ocean adubu lucy hausi ai yumungba iranyai sanakhulda selasi lusina nipana na hariba wadu madubu yagadrani sanakhuli hausi kuntak lansida mifata parigi thawai mirel thun naiba yaba nairamle hairibdi na ngarang taswa tolena madu phum namak phana oirabasu mongpham oirabasu mi poloifam oirabasu aigidi ikhu aigi sanakhul madu lengna leiba haibasina achumba amadi oigani khali tasingna hairabada hauzik su aigi maigai tamna mi fatta pari aduna maki saroi ngaroi fatab laimutin mu kayaga loina aduna aigi maigai tamna lakli aigi nongma traga nongmadi thengnaraga dabani mafam asida lairabasu mafam asida thengnaraga dabani aduna ni bi aigi ngamjaba pangal thonga putholaga makoi singo maiki ba piraga hanagumna sanako kuling palingduna kullamago leibado aipa hausi maksalasi lemoriba yai ani asimadi yai tamasni yakairak kanda aina dumak ilaklaga manghalabasu manghalaga amayo tolena haibu wadu lusiri yaningdi adu tolena kanna hairakpadu dam makuroibaga oibani wa matak thangna ngangseba ngamdi imung adomdigi makhoini ne sanaribu wari adu tabadagi tharik thasu tobe aduga masani pada sum hangde imagi bunga tolen nang hairiba ngangibadubu karino
ꯃꯗꯨꯕꯨ ꯁꯥꯟꯅꯒꯗ꯭ꯔꯅꯤ ꯏꯕꯨꯡꯉꯣ ꯅꯪꯕꯣ? ꯆꯠꯅꯤꯡꯉꯤ ꯍꯥꯏꯔꯒ ꯆꯠ, ꯌꯨꯝ ꯍꯣꯡꯅꯤꯡꯉꯤ ꯍꯥꯏꯔꯒ ꯍꯣꯡ. ꯃꯗꯨ ꯌꯥꯕ ꯅꯠꯇꯦꯀꯣ ꯏꯕꯨꯡꯉꯣ. ꯅꯪꯒꯤ ꯑꯁꯥꯎꯕꯗꯣ ꯐꯥꯖꯤꯜꯂꯨ. ꯀꯩꯁꯨ ꯅꯠꯇꯕ ꯑꯁꯥꯎꯕꯗꯨꯒꯤꯗꯃꯛꯇ ꯈꯣꯡꯐꯝ ꯂꯨꯔꯕꯁꯤꯕꯨ ꯅꯍꯥꯛ ꯍꯟꯗꯣꯛꯄ ꯍꯧꯅꯕ꯭ꯔꯅꯦ? ꯅꯁꯥꯃꯛꯅ ꯁꯥꯔꯤ ꯋꯥꯁꯛꯈꯤꯕꯗꯨ ꯀꯥꯎꯒꯅꯨ. ꯌꯥꯏ ꯇꯔꯦꯠꯁꯤ ꯃꯥꯡꯍꯟꯗ꯭ꯔꯤ ꯐꯥꯎꯕ ꯅꯀꯨꯜ ꯁꯅꯥꯀꯨꯜꯗ ꯍꯟꯖꯤꯜꯂꯛꯂꯣꯏ ꯍꯥꯏꯗꯨꯅ ꯅꯍꯥꯛꯅ ꯋꯥꯁꯛꯈꯤꯕ ꯅꯠꯇ꯭ꯔꯥ? ꯅꯍꯥꯛꯅ ꯍꯧꯖꯤꯛ ꯍꯟꯖꯤꯜꯂꯨꯕ ꯊꯣꯛꯂꯕꯗꯤ ꯁꯅꯥꯀꯨꯜꯗ ꯅꯁꯥꯅ ꯋꯥꯁꯛ ꯁꯦꯠꯈꯤꯕꯗꯨꯒꯤ ꯃꯌꯥꯏꯅ ꯅꯁꯥꯗ ꯆꯨꯔꯨꯡꯗꯨꯅ ꯅꯪ ꯑꯐꯕ ꯑꯣꯏꯒꯤꯗ꯭ꯔꯣ? ꯌꯥꯗꯦꯀꯣ ꯅꯤꯄꯥ, ꯌꯥꯗꯦꯀꯣ. ꯅꯆꯥ ꯆꯥꯎꯔꯕꯅꯤ, ꯋꯥꯈꯜ ꯈꯟꯊꯧ. ꯑꯗꯨꯒꯤ ꯁꯔꯨꯛꯄꯨꯗꯤꯅꯦ ꯏꯃꯥꯅ ꯍꯥꯏꯔꯤꯕꯁꯤꯅꯤ ꯏꯕꯨꯡꯉꯣ. ꯅꯪꯒꯤ ꯅꯆꯥꯅꯤꯄꯥ ꯂꯥꯏꯉꯝ ꯑꯁꯤꯕꯨ ꯃꯁꯥꯁꯤꯗ ꯇꯤꯟꯆꯨꯡ ꯂꯥꯏꯆꯨꯡꯕ ꯃꯃꯪ ꯃꯍꯥꯗ ꯃꯄꯨꯒꯤ ꯑꯁꯤꯕ ꯊꯋꯥꯏ ꯃꯦꯔꯦꯜꯗꯨ ꯎꯕꯗꯗꯤ ꯐꯈ꯭ꯔꯕ ꯃꯥꯜꯂꯤ. ꯑꯗꯨꯕꯨ ꯍꯧꯖꯤꯛ ꯃꯍꯥꯛ ꯑꯁꯤ ꯃꯁꯥꯁꯤ ꯑꯅꯝ ꯃꯍꯥꯆꯨꯕꯒꯨꯝ ꯃꯁꯤꯗ ꯃꯪꯗꯅ ꯀꯧ ꯉꯥꯡꯂꯕꯁꯨ ꯇꯥꯒꯨꯝ ꯇꯥꯗꯕꯒꯨꯝ ꯈꯨꯝꯅꯤꯡꯗꯕꯒꯨꯝ ꯃꯀꯣꯛ ꯃꯔꯨ ꯏꯆꯥꯎ ꯆꯥꯎ ꯃꯈꯩ ꯃꯀꯣꯏꯅꯒ ꯏꯁꯥꯡ ꯁꯥꯡꯂꯒ ꯂꯩꯔꯤꯕꯁꯤ ꯃꯁꯤꯕꯨ ꯅꯪ ꯌꯦꯡꯕ ꯍꯩꯕ ꯉꯝꯂꯤꯕ꯭ꯔꯥ ꯍꯥꯏꯕꯅꯤ ꯅꯪꯕꯣ. ꯆꯠꯂꯨ, ꯅꯆꯥꯁꯤ ꯑꯃꯨꯛꯀ ꯊꯦꯝꯂꯨ ꯆꯠꯂꯣ. ꯃꯥꯡꯖꯔꯕꯗꯤꯅꯦ ꯑꯩ ꯅꯈꯣꯏ ꯑꯅꯤ ꯈꯛꯇꯅꯤꯅꯤ. ꯅꯆꯥꯁꯤ ꯑꯃꯇꯪ ꯅꯠꯇ꯭ꯔꯣ ꯅꯈꯣꯏꯅ ꯋꯥꯔꯤꯉꯩꯗꯒꯤ ꯄꯤꯛꯅ ꯍꯣꯠꯅꯖꯔꯛꯂꯤꯕꯁꯦ? ꯑꯃꯥꯏꯕ ꯇꯣꯂꯦꯅ, ꯏꯃꯥꯅ ꯍꯥꯏꯕꯁꯨ ꯍꯥꯏꯕꯅꯤ. ꯀꯥꯟꯅꯗꯦꯗ ꯃꯈꯣꯏꯒꯤ ꯋꯥꯁꯤ. ꯃꯇꯨꯡꯗ ꯑꯩꯈꯣꯏꯅ ꯈꯪꯅ ꯊꯕꯛ ꯇꯧꯕꯤꯔꯒ ꯂꯣꯏꯔꯦ. ꯏꯄꯥꯒꯤ ꯏꯕꯨꯡꯉꯣ ꯂꯥꯏꯉꯝ ꯀꯥꯎꯔꯒ ꯂꯥꯏꯉꯝꯒꯤ ꯀꯥꯗ ꯆꯪꯉꯛꯏ. ꯂꯥꯏꯉꯝ ꯑꯗꯨꯗꯤ ꯐꯃꯥꯡ ꯑꯗꯨꯗ ꯃꯍꯥꯛ ꯂꯩꯃꯥꯏ ꯊꯛ ꯑꯗꯨꯗ ꯈꯨꯗꯩ ꯃꯇꯦꯛ ꯑꯃ ꯁꯦꯠꯂꯒ ꯃꯣꯖꯥ ꯐꯨꯔꯤꯠ ꯑꯃ ꯂꯤꯠꯂꯒ ꯁꯤꯔꯤ ꯌꯥꯡꯒꯪ ꯃꯀꯣꯛ ꯃꯁꯝ ꯏꯁꯥꯡ ꯁꯥꯡꯉꯩ ꯃꯍꯥꯛ ꯐꯝꯃꯒ ꯂꯩꯔꯦ. ꯇꯣꯔꯦꯅ, ꯏꯄꯥꯒꯤ ꯏꯕꯨꯡꯉꯣ ꯂꯥꯏꯉꯝ, ꯅꯄꯥꯅ ꯉꯁꯥꯏꯗꯒꯤ ꯀꯧꯔꯤꯕꯁꯤ ꯅꯍꯥꯛ ꯇꯁꯦꯡꯅ ꯇꯥꯗꯕ꯭ꯔꯥ? ꯂꯥꯎꯅꯦ ꯅꯪꯕꯨ ꯊꯣꯛꯂꯛꯎꯅꯦ. ꯃꯄꯥꯜ ꯏꯄꯥꯜꯗ ꯌꯦꯅꯈꯥ ꯁꯣꯝꯗ ꯅꯪꯒꯤ ꯅꯌꯥꯝꯕ ꯃꯅꯤ ꯑꯁꯤꯅ ꯍꯣꯠꯅꯔꯤꯕ ꯃꯌꯥꯝ ꯑꯁꯤ ꯌꯦꯡꯉꯨꯅꯤ. ꯐꯩꯗꯣꯝ ꯁꯥꯡꯅ ꯃꯔꯝ ꯑꯁꯤ ꯇꯧꯗꯨꯅ ꯍꯋꯥꯏ ꯃꯨꯕꯤ ꯊꯥꯒꯅꯤ ꯍꯥꯏꯗꯨꯅ ꯍꯣꯠꯅꯔꯤꯕꯁꯤ ꯅꯪꯁꯨ ꯈꯔ ꯇꯦꯡꯕꯥꯡꯕ ꯌꯥꯏꯗꯅ ꯏꯕꯨꯡꯉꯣ. ꯅꯁꯥꯅꯒ ꯆꯥꯔ ꯊꯛꯇꯅ ꯁꯤꯔꯤ ꯌꯥꯡꯒꯟꯕꯅꯤ ꯀꯥꯁꯤꯗꯒꯤ ꯅꯍꯥꯛ ꯍꯦꯟꯗꯣꯛꯇꯅ ꯑꯗꯨꯃꯛ ꯂꯩꯔꯕꯗꯤ ꯀꯝꯗꯧꯕꯅꯤ? ꯅꯣꯡ ꯐꯥꯗꯣꯛꯁꯨ ꯅꯁꯥꯗꯣ ꯄꯥꯈꯪ ꯃꯆꯥꯅꯤ ꯀꯣꯏꯊꯣꯛ ꯂꯥꯡꯊꯣꯛꯂꯕꯁꯨ ꯌꯥꯏ ꯍꯥꯏꯕꯅꯤꯗ. ꯑꯁꯨꯝꯅ ꯂꯩꯔꯤꯉꯩ ꯆꯦꯔꯛꯇ ꯃꯍꯥꯛꯀꯤ ꯃꯧ ꯅꯨꯄꯤ ꯅꯧꯅ ꯐꯪꯖꯕꯤ ꯆꯤꯡꯁꯥꯡ ꯂꯥꯡꯉꯝꯕꯤ ꯑꯗꯨꯅ ꯆꯥꯛ ꯂꯣꯏꯔꯦ ꯆꯥꯛ ꯆꯥꯔꯁꯤ ꯍꯥꯏꯗꯨꯅ ꯂꯥꯎꯔꯛꯂꯝꯃꯤ. ꯃꯈꯣꯏ ꯄꯨꯂꯞꯅ ꯍꯧꯖꯤꯛꯇꯤ ꯆꯥꯛꯁꯪ ꯑꯗꯣꯝꯗ ꯆꯪꯈ꯭ꯔꯦ. ꯇꯣꯂꯦꯅ ꯃꯍꯥꯛꯀꯤ ꯃꯆꯥꯅꯤꯄꯥ ꯂꯥꯏꯉꯝꯁꯨ ꯊꯦꯝꯃꯒ ꯄꯨꯊꯣꯔꯛꯂꯝꯃꯤ. ꯐꯤꯚꯝ ꯈꯨꯗꯤꯡꯃꯛꯇ ꯁꯥꯃꯨ ꯃꯌꯣꯡ ꯌꯥꯕ ꯉꯝꯕ ꯊꯧꯁꯤꯜ ꯍꯩꯕ ꯑꯃꯥꯏꯕ ꯇꯣꯂꯦꯅꯤ. ꯃꯆꯥꯅꯤꯄꯥꯒꯤ ꯃꯁꯥꯗ ꯀꯤꯟꯌꯦꯠ ꯂꯥꯏꯌꯦꯠꯄ ꯈꯔ ꯑꯃꯗꯤ ꯑꯗꯨꯃꯛ ꯂꯩꯔꯤ ꯍꯥꯏꯕꯁꯤ ꯃꯍꯥꯛꯅ ꯈꯪꯂꯝꯃꯤ. ꯍꯣꯔꯦꯟ ꯅꯨꯡꯊꯤꯜ ꯅꯨꯃꯤꯗꯥꯡ ꯋꯥꯏꯔꯝꯒꯤ ꯃꯇꯝꯗ ꯀꯔꯤꯒꯨꯝꯕ ꯂꯥꯏ ꯆꯕꯥꯟ ꯊꯥꯗꯣꯛꯄ ꯑꯃ ꯇꯧꯗ꯭ꯔꯕꯗꯤ ꯃꯆꯥꯅꯤꯄꯥꯁꯤ ꯑꯅꯝ ꯑꯍꯥ ꯆꯨꯁꯤꯜꯂꯒ ꯂꯩꯔꯒꯅꯤ ꯍꯥꯏꯅ ꯃꯍꯥꯛꯀꯤ ꯋꯥꯈꯜꯗꯁꯨ ꯈꯜꯂꯝꯃꯤ. ꯅꯥꯀꯜ ꯑꯁꯣꯝꯗꯅ ꯑꯃꯨꯛ ꯀꯝꯗꯧꯔꯤ? ꯃꯤꯉꯝꯕ ꯑꯃꯗꯤ ꯆꯥꯎꯃꯩ, ꯃꯈꯣꯏ ꯑꯅꯤꯃꯛꯇꯣ ꯏꯔꯦꯟꯖꯅ ꯄꯣꯊꯥꯔꯒ ꯉꯥꯏꯍꯥꯛ ꯂꯩꯔꯕ ꯃꯇꯨꯡ ꯆꯥꯅ ꯊꯛꯅꯕ ꯀꯌꯥꯁꯨ ꯆꯥꯁꯤꯟꯈ꯭ꯔꯕꯅꯤ. ꯍꯧꯖꯤꯛꯅ ꯑꯃꯨꯛ ꯃꯈꯣꯏꯒꯤ ꯁꯥꯡꯇꯞ ꯃꯆꯥ ꯀꯌꯥ ꯃꯩꯅ ꯆꯥꯛꯇꯅ ꯇꯦꯛ ꯀꯥꯏꯗꯨꯅ ꯂꯩꯔꯤꯕꯗꯣ ꯁꯦꯝꯖꯤꯟ ꯁꯥꯖꯤꯟꯅꯕ ꯍꯣꯠꯅꯔꯤ. ꯃꯈꯣꯏ ꯑꯅꯤꯗꯣ ꯁꯥꯡꯇꯞ ꯁꯦꯝꯅ ꯆꯥꯎꯃꯩꯅ ꯃꯤꯉꯝꯕꯗ ꯑꯉꯛꯄ ꯑꯃꯒ ꯂꯣꯏꯅꯅ ꯋꯥꯍꯪ ꯀꯌꯥ ꯍꯪꯂꯛꯂꯝꯃꯤ. ꯆꯥꯎꯃꯩꯅ, ꯃꯤꯉꯝꯕ, ꯅꯪꯅ ꯉꯁꯥꯏ ꯂꯩꯔꯨꯡ ꯇꯦꯟꯖꯩ ꯄꯤꯈ꯭ꯔꯕꯗꯨꯗ ꯀꯔꯤꯅꯣ ꯇꯦꯟꯖꯩ 10 ꯀꯨꯟꯒ ꯅꯈꯨꯠ ꯑꯗꯨꯅ ꯅꯝꯅ ꯀꯥꯞꯊꯣꯔꯛꯂꯤꯕꯗꯨꯕꯨ? ꯃꯗꯨꯕꯨ ꯌꯦꯡꯕꯗ ꯐꯥꯒꯤꯒ ꯃꯥꯜꯂꯤ ꯍꯥꯏꯕꯅꯤ. ꯃꯗꯨꯕꯨ ꯀꯝꯗꯧꯔꯤꯕꯅꯣ? ꯃꯤꯉꯝꯕꯅ, ꯅꯨꯄꯤ ꯑꯁꯤ ꯄꯪꯈ꯭ꯔꯕ ꯖꯥꯠꯅꯤꯗꯅꯀꯣ. ꯑꯩꯕꯨ ꯀꯗꯥꯏꯗꯒꯤ ꯂꯩꯔꯨꯡ ꯇꯦꯟꯖꯩ 10 ꯀꯨꯟꯕꯨ ꯄꯥꯏꯈꯠꯂꯒ ꯑꯃꯨꯛ ꯀꯥꯞꯂꯨꯈꯤꯗꯣꯏꯅꯣ? ꯄꯤꯛꯈ꯭ꯔꯕ ꯂꯩꯔꯨꯡ ꯇꯦꯟꯖꯩ ꯂꯩꯔꯤ ꯄꯤꯛꯈ꯭ꯔꯕ ꯂꯪ ꯑꯗꯨꯅꯕꯣ? ꯁꯤ ꯑꯩ ꯍꯥꯏꯒꯦ ꯇꯥꯎꯁꯤ. ꯈꯪꯗꯦ, ꯀꯗꯥꯏ ꯋꯥꯏꯗꯒꯤꯅꯣ ꯈꯪꯗꯦ, ꯑꯩꯒꯤ ꯏꯁꯥꯁꯤꯗ, ꯑꯩꯒꯤ ꯋꯥꯈꯜ ꯑꯁꯤꯗ ꯂꯩꯔꯨꯡ ꯇꯦꯟꯖꯩ ꯑꯁꯤ ꯍꯦꯛ ꯄꯥꯏꯈꯤꯕ ꯊꯦꯡꯈꯤꯕꯗ ꯀꯔꯤꯒꯨꯝꯕ ꯏꯁꯥꯁꯤꯗ ꯄꯥꯡꯒꯜ ꯑꯃ ꯏꯊꯣꯛ ꯊꯣꯛꯄꯒꯨꯝ ꯇꯧ. ꯈꯪꯍꯧꯗꯅ ꯑꯩꯅ ꯆꯤꯟꯐꯥꯁꯤ ꯐꯥꯗꯕ ꯑꯃꯨꯛꯇꯁꯨ ꯈꯪꯗꯕ ꯂꯩꯋꯥꯒꯨꯝꯕ ꯂꯥꯏꯁꯣꯟꯒꯨꯝ ꯑꯃ ꯁꯤꯜ ꯑꯁꯤꯗꯒꯤ ꯁꯣꯟꯇꯣꯛꯈꯤ. ꯑꯩꯅ ꯂꯩꯔꯨꯡ ꯇꯦꯟꯖꯩ ꯑꯃꯈꯛ ꯇꯦꯡꯒꯥ ꯊꯣꯡꯅ ꯀꯥꯞꯊꯣꯛꯈꯤꯕ ꯃꯇꯝꯗ ꯇꯦꯟꯖꯩꯗꯨꯗꯒꯤ ꯂꯩꯔꯨꯡ ꯇꯦꯟ ꯃꯌꯥꯝ ꯑꯃ ꯊꯣꯛꯂꯒ ꯍꯦꯛꯇꯃꯛ ꯂꯥꯟꯗꯥꯈꯤꯕꯅꯤ. ꯑꯗꯨꯅꯤ ꯉꯁꯥꯏꯒꯤꯗꯣ ꯑꯩ ꯅꯉꯣꯟꯗ ꯋꯥꯍꯩ ꯑꯁꯤ ꯍꯥꯏꯕꯗ ꯊꯥꯖꯔꯣꯏꯗ꯭ꯔꯥ ꯍꯥꯏꯗꯨꯅ ꯑꯩꯁꯨ ꯍꯥꯏꯔꯝꯗꯕꯅꯤ. ꯆꯥꯎꯃꯩꯅ, ꯃꯁꯤꯟ ꯊꯤꯔꯤꯁꯤ ꯌꯦꯡꯉꯨꯅꯤ. ꯑꯩꯒꯤ ꯏꯃꯥꯡꯗ ꯅꯠꯇ꯭ꯔꯣ ꯅꯪꯅ ꯂꯩꯔꯨꯡ ꯇꯦꯟꯖꯩ 10 ꯀꯨꯟꯒ ꯂꯧꯈꯠꯇꯅ ꯀꯥꯞꯈ꯭ꯔꯤꯕꯗꯣ? ꯃꯤꯉꯝꯕꯅ, ꯅꯠꯇꯦ ꯍꯥꯏꯋꯥꯅꯤ ꯅꯪꯕꯣ. ꯅꯈꯣꯏꯒꯤ ꯃꯤꯠꯇꯗꯤ 10 ꯀꯨꯟ ꯂꯧꯈꯠꯂꯒ ꯀꯥꯞꯄ ꯃꯥꯟꯖꯔꯕꯁꯨ ꯑꯩꯅꯗꯤ ꯂꯩꯔꯨꯡ ꯇꯦꯟꯖꯩ ꯑꯃꯈꯛꯇꯅꯤ ꯂꯧꯈꯠꯂꯒ ꯀꯥꯞꯈ꯭ꯔꯤꯕꯗꯣ ꯇꯦꯡꯒꯥ ꯊꯣꯡꯂꯒ. ꯃꯗꯨꯗ ꯁꯥꯅ ꯄꯥꯏꯈꯤꯗꯨꯅ ꯍꯦꯛꯇꯃꯛ ꯁꯟꯗꯣꯛꯈꯤꯕꯒꯤ ꯋꯥꯅꯤ ꯅꯨꯄꯤ ꯅꯪꯕꯣ. ꯑꯗꯣ ꯄꯣꯠ ꯆꯩꯁꯤꯡꯗꯣ ꯂꯣꯏꯁꯤꯜꯂꯤ. ꯑꯩꯗꯤꯅꯦ ꯅꯈꯣꯏꯒꯤ ꯈꯨꯜ ꯑꯁꯤꯗ ꯑꯃꯨꯛ
사와 우색싱 색비싱도 란다르빠 nga이드니다. 마코에게 마꼬라도 티르가 헥다막 란다 실루시다 하이베달레. 바기 동동 민감바신 ngang kudak asida makhu wakal malak le songmeido makoi ni thaba ingkang loira matungda asok ana nariba singadugi thawal khara sangsilamnaga makoi gi leiba sangta masadu da sangsili aduga mingamada songmeina thawnu wa kayasu haiba horami mingamba nang ngasai hariba poramado maduna phagani haidna aishu khalali tasingna maduna tawrasira 사와우색 색비만비 싱아두기 리쿨리르가 마코에게 하우럽팜 마코에게 마욤 몽아마란야이 오이리부두드 쌍시라가 레룽 땐자이 땡가 동는 항능 암잡이 타는 까압드노 마코이 블란다 실라바디 마코이 쇼이드네 시그니 하이바시 아이게 타시바니 마두나 떠오라시 밍암바다 하이리 파기와이 가요이 하이키바니 낭구 마두다 싱아 빰라브라니 아이기 와콜라디네 madu sawa usik sekpi gumba singado madu kadai diki lak amgadabano haibada haina singnari badi sauraba shurung amakak lairumgada mani sekpi di amambalak laigalidana makoshu sekpi ga masak matau sak manari badudi midyeng mifamdabo manadi haibagi wani mai kamaduga sawa usik singado shurung gumba asawba amada lairumgada mani pari kunjami amasida khangalamlaga ngasimak 홍실라시 공살라시 아이디야니 아쉬움나 밍암바 아마디 싸움에도 와가야 가나라바 마뚱다 마코이기 수업받는 라이바 군자 카라두다 싸움에이나 하얌 알기 농시라바 아쇼 아빠는 하우라바 수 시행 라이브나 라이박 라이브나 힝어리바 군자 싱이 마팜다 또라바디기 또라 나사나 수 오이리바 아이네 까리고마탁 한가차게 마두디 아이코에게 콜라시드 마망이 마담디기 탱캉탱강 가야 알았다 마야다 마이불 감나 미오이 가야 하트는 나이카유나 라이바 사와오 섹싱아도 마코이기 하우식 아로이바 묻라가다 마담 아이바도 오이라니 아드나 아이코이기 망데 라이리바 다이방 미오이 럭티기 아토이바 오이바 콜레나 시기디 마포 마하나 타비락바가 마나리바 미오이 시갈로이나 사와오 식 아두기 하우락팜 리쿨라도 티드나 아이코이는 남자의 방gal 부톡라가 마코이가 샤옹아용이 야부신 아파바 콩탕 아시모 콩탕아마 오이그니 칼리 마시다 군자 미오이 싱나수 아야바도 비비오도 마야마두나디 가리군바다 짤라닝데 사우마야시마니 밍아마 마탄나 타닝마니 아두부 사우마이나 깐나 անգ실락라바다 마코이 미암나 아야바 비리 니파 마사 니비 마사 카라수 사우마이기 마tung 이나라케야 하야나 깐나 անգ칼락라 아두부 사우마이니 야르디 나코이디 마품마시다 마시 랭나 레라모 아이코이 아쇼가pan 야우드는 굴라시다 아투마탐다 소이든 할라카니 하이랑나가 마코이 라이자바 쿠슈 굴라이 카라 부라가 마품마시부 타독람 사와오 섹싱아두나 히헤 말랑 아디야다 빠이빠이드는 라키바 아왕 마이람 마솜다 마코이 니막도 콩샨티라며 나갈라 솜나무 감다우리 사나콜라니 사나콜라도 하우식티 마뿡파나 망딱바 하이비도 오이크라바니나 녹죽징자우드 라이리바 샤무 람사 싱아마디 가이렐 가이자오두기 마사마수 가야가 로이나드나 미오이 카나 따드라바 사나 콜라드도 쌍드나 마신작 짜드나 마코이 마콜 라이팜 하이비도 하우식티 오이라바니 앙악바니 가야다 강하우드나 홍크리바 사나 콜기 피바만 아두가 아쇼움드나 하뭉바 하이리바 하누가 람보이바 아마이비드나 마키 마뚱디 이나락리바 미오이 싱아도 마항나 리싱나 미오이 카라따바 쿨라마다 부락라미 마키 마뚱데 이나락리바시다 사홀호이기 이몽수 야오라바니 가야다 마라이바 펄크라바나 마코이디 구닥도 훌렁는 리실라가 하몽바나 하이바드다 타즈나 라키바 마코이 우시온 나시나 마토아이 힝바 하이바드 오이라바니 나칼라 쇼므나 감다우리 노미 아시기 농틸게 마담 야옥실라 마칸다 가롱 심라마디 아비시나 마코이 오마도 하우식기 하나 라이람바 힝사바나 나이람라오 우망아두데 카라 마카이 나타이락라가 록십 하마기 마빠다 마코이 땅제도는 라이람니 가롱나 마키 마샤나 피아 피시나다 와항가 마카캉나 이빠기 베마 피시나 ngasi ipana nangina famda wahanga makakhangi masinangna pami pamde ya yade haibdo haigira anirak nawa hai khonpham langba yade ko apisnana karino paba pakhum ani thokna piba yade hairiba sibo laingam go unaba haibdo madugi wahanga dura paba simlana napa sarukani haignu haigna masiladna sit haigna ingto karongna pagi bema pisna
이사 나하기다막 칼레가 담야 텔콜다 아묵당 오이르바수 공샬로 시라 하이바시다 나빠 아이기 북닝 마시다 샵중립 마시다 이사나 그리 팜리바기 이사나부 빤라바디 ngasimak 담야 텔콜 여우로시 심라아두디 하라우라바니 마북닝다 담야 텔콜다 샷닝라바니 아수나 사보이 샤다보이 우멍우멍다 마코이나 렐렉리바시 마담 꾸이락리 마시나 와바다 마코이 마양 빡실라바니 마샤노피 아베시나지 각 마복 단다타나 피시라가 락라바니 마코이나 하우식 라이리바 우멍 빠레ing asidi sana thangnabu uhai marang kaina panba phangba haibdu oiramdi adubu karong asina mioi kya tadaba mioi kanana uroidaba mafamda laininge haibagi mafam asida lairi uhai marang kaina phangba umang sing kayadadi mioi singna pakna tab mafamda makoina laglibasi apisna mamada nungsini yengnaga mapada muk yengna asum hairiklam Baba na hairibadumak ayaningi Baba Aisu laingamga unaningi Asi kagda sunatana Aigi ibog ipu amadi mama singsu unaningi Aduga Baba Tamya telkulda ima isa dumak lehenbiyo ko Baba sumafong kaida satayaroi Karong na Ipagi may apisina Napa aigidi Tamya telkulda sangjapam laiti Ikai khangraba Haudong may pana napa aina Tamya telkulda amuk sangudribasi Ikayo pun makhangshinduna Isa nangi tungida makhalga sangudribi Itawa maiba tolen gasu Pukmin paumiyaduna Aroibu oina wari sanani Laklo salasi Karong kudakta mahaki angaw masuga Amu masuga lang makabogay masudo ulaga Manam maduda masa mahaki nupitong halaga Tamya telkul may kay pang na nungsiti mamang taan lagay Nakalason na kamdori Nungtil lumidang warangi matam silakpada amay ba tolenso masyani palay nga masigi laithaw do pang nabagida magta polam seram kaya sili lala to lamadam siyeng kuzob kara maki pungga layruwa duda kari no mahang nagkan nari saban hana bagida magta mama tarik hadagi mahang na ahana masani pado kurum halaga ipagi bango nabok na nangwanda Taoribashida nasagi anamasu punamakta koksero haina taugzalan kubirabanina laklo haugzikti nga layru manak asida pamlaro ipana ne naksaban tabiragadaban may kauba koyom lay mangona nangi nasabi yet paliba punmak sinaragadaban isahabu karigin nungsanraga layba hongabrani asi hairaga amaiba tolena laison dison kaya solaga maksabana du tharami asumra tauring serta Mapaladomdi matam ko'y nagtarudra kanagumba amagi konjiyalda itaw tolen hay na nakawaraglan mani laglibasi karoni mataw tolen gimayum masida hausik tunglaraban tolen su masyani pagi lai kuramada loiraga masyani pagi kaado pusin biram laga tolakbani makuta su lartian taumayong pai mamsilaglo mata masida uri mataw inung siraba saktamdo itaw mataw karamna hayraga makonchili Maki loina bi lusisu kautoi laingam busu kautoi adubu laingam madudi thoglo kawa yakiri makoi imunung pulap tawraga karongi imunung asibu phajin nungsina uglami imungda sangri phunga lairu da makoi koina fami aduga apisina adunadi laingam bu udi haina koina lairgi laingongi masakti udi hangi hayabusu hangamda karonga madi amaiba tole makoi ni do wari sanaba paus sanaba horglami tolena itaw Ngasi itahek thajidana itawna ayagi yung masida kong shanbirakpadi. Natawna kari mating pangsogi. Itaw yung ingkol, nauna ay nasaduna. Itaw gidamang ay na, siyem saduna, tambasong ngamgani. Numin ini hong niyasigi manungda. Amadi, itaw wakal na kari kaliba. Itaw loy na bisimla amadi. Isa no piya bisina. Ang angsing makoya ni di may thungasi tuktaragali. Itaw, ang angsing asibo, ay lusi. Sir, sana tangaba sa insangalo karatun na loisil. Matelo ko yamalo, ngasi itaw pukpen sagi. Asuna, Lucia do susa kumado de sangra mamong piyad ko sana tangaba sili. Ama ibat karong na. Itaw, nataw ngasi di itaw, isagi tonggi oiba. Wariya makaksu sana ni hayan laksab. Ay gidi tamya tel kula sida sangjapam laiti itaw. Yung inkol na singba itaw na sinigado.
lamlakta sa marakta tillaga matiksagadabani na tao mirakta laibada haungadi aina mamangda tawkiba kayaduna ponsi supa asima ay kokngamdraba miyam kayagi misayduna tallaga layragadabana kunja miyam na ayngonda fana lawba haibasi mapu asimagi oiroi aigi famdagi kunja miyamgi thajabado aini isamak mangankrabani tolera adumna haigunu itaw miyoiba haibasi soidaba ngamba nati khongpham kaya soiraga adumak ninganaba leitana honaba leptabana miwai kaya ama khoyum laigumna mingsat urong khinma ngamiyam mithoi mihenba oi habasi khoyum lai mahak mapu mahakna piniba amata ngairaba pauktakni aduna itaw honaba lepunu itaw tawgi pukningda itawgi wakhalda miyam nungsiriba miyamgi damak honaningba ithilama phawribado madu hotnabi miyamna thajaba mangi haidana ninghanbigano karigumma matang tanjamada itawgi wakhalladuna thairuduna thokiba ashoiba kayadudi miyoiba ama oina puklubagi ashoibani haidana khanbiyuni itaw nangbo mataw tolena puksel sauna haireklabada karong adusu mabukning adu kharama khaire nungaise karong phare itaw masina wafum amada satkikadabari ai hektamak haire itaw isani palai ngamdi udena mapu karomda laikhibagi kadaida satkibagi tolena haisi haingamda itaw nasani pado layok tinoktana ai hausikta mahaki sawan thabal loikhibada sungai mahaki kada potharamani masadu yamna nungai khidri yengbadu sapham mai kai kaire nasani pado kaungang bata da kai masama koi sang sangra leibani isa khayaga aigi sanupi apisnasu hausikti laisha pungkak pharakle masak matawasi sari on thoknabu phajaramni haiwani ni mapana ahau uhai kayasu pijraba malida apisnado luktharaganoi karonga itaw haigi sanupi apisnasi itawgi amatta poksabe sani palai ngamda hazayon saba na tawpami mamangi matamda ai khoyanina haina khiba nganga khibado madu itaw ningsing biribra amai batolena noklaga itaw karigiri ningsing lo itaw adu hausik isanu pi apis nasiri hangangi matam yamna oiri mahang laisap sarep hark labakanda aina su imau oina lawsin jage itaw nataw itaw gana samna khiba haina khiba wafamadu madu bu kawba yabrani itaw nangbo karong masanu pida amu iye adu ko wakhalag isuk thana itaw mapa ege tung indra mama masa anina adumak lakna satun inara pahaibasi ai makhata na pamdri naurabasu nau angang oirabasu oi namau oina lawsanbi masi nulukna na tawina haisirabani aduga aigi loin bi simla asina itawna sangja pampibiduna kullashida layhanbiyo nataw aigi thoidok na khanbiro nataw aigi lamlaki sa kay marakta henlum punbasina nungaywa marelama oirli nataw na haribasi amukta ni yabiyo itaw tolen mataw karong munni aduga makoy akoybada layriba ahagi matam oira matharik hadusu yingi aduga manida sui sakhomadu da sakkonariba lucy amani mahaki mamong nupi singsan ngalangambi lucy hoisu loina maktari phunga layu lairibaduga makoyne sakkana thongna hotnaribaduga inan naramani sakhum pareng amata oibani amaiba tolena itaw nataw ai karam haina paukum pigadabano khangri asi hairaga maithungada luktharagai karong ni wakhal yamna nungai seramdi mataw tolena sin yabiraktrabadi manga khaliba wakhal pomnamak pongkai kairadra haina wakhalado nungsu nungsanraga lairni tolena mamai nung khalaklaga mataw karong de yena itaw asi hairaga makolado tingthori mataw karong su makolado tingthori makhoi ani maktokduna ni paoibe hunasa mamon noktana asumna haire itaw karong tawna haiba wabu nataw ay hiktok pangamdini itaw ngasidagi ay imaw nupi apok pa isani haina kanjaraga
ꯂꯧꯁꯤꯟꯖꯔꯕꯅꯤ ꯑꯩꯒꯤ ꯏꯆꯥꯅꯨꯄꯤ ꯑꯄꯤꯁꯤꯅ ꯏꯄꯥꯒꯤ ꯃꯉꯣꯟ ꯂꯥꯏꯉꯝ ꯏꯄꯥꯒꯤ ꯃꯉꯣꯟ ꯂꯥꯏꯉꯝ ꯐꯨꯛ ꯍꯧꯒꯠꯂꯒ ꯃꯆꯥꯅꯤꯄꯥ ꯂꯥꯏꯉꯝꯒꯤ ꯈꯥꯜꯂꯁꯤꯅꯤ ꯑꯗꯨꯕꯨ ꯉꯛꯂꯤꯕꯅꯤ ꯃꯆꯥꯅꯤꯄꯥ ꯂꯥꯏꯉꯝ ꯑꯗꯣ ꯀꯥꯗꯨꯗ ꯂꯩꯔꯝꯗ꯭ꯔꯤ ꯍꯩꯁ ꯀꯗꯥꯏꯋꯥꯏꯗ ꯆꯠꯈ꯭ꯔꯕꯖꯥꯠꯅꯣ ꯏꯄꯥꯒꯤ ꯃꯉꯣꯟ ꯂꯥꯏꯉꯝ ꯃꯄꯥꯜ ꯑꯗꯣꯝꯗ ꯊꯣꯛꯑꯒ ꯀꯧꯏ ꯉꯥꯡꯏ ꯑꯃꯗ ꯇꯥꯗꯦ ꯂꯥꯏꯉꯝ ꯑꯗꯨꯗꯤ ꯃꯈꯣꯏꯒꯤ ꯏꯪꯈꯣꯜ ꯃꯇꯣꯜꯗ ꯅꯥꯄꯤ ꯃꯔꯛ ꯑꯗꯨꯗ ꯐꯝꯗꯨꯅ ꯃꯣꯟꯗꯥ ꯅꯨꯡꯉꯥꯏꯅ ꯃꯍꯥꯛ ꯋꯥꯈꯜ ꯑꯃꯗ ꯇꯥꯎꯔꯒ ꯂꯩꯔꯤ ꯃꯈꯣꯏꯁꯤꯡ ꯑꯗꯣ ꯂꯥꯏꯉꯝ ꯂꯩꯔꯝꯗꯕꯗꯨꯗ ꯌꯨꯝ ꯏꯪꯈꯣꯜ ꯑꯗꯨꯒꯤ ꯈꯥ ꯋꯥꯡ ꯆꯦꯟ ꯆꯣꯡꯗꯨꯅ ꯂꯥꯏꯉꯝ ꯀꯧꯗꯨꯅ ꯊꯤꯅꯔꯛꯂꯤ ꯃꯔꯛ ꯑꯗꯨꯗ ꯀꯥꯅꯣꯡꯁꯤ ꯌꯥꯎꯔꯕꯅꯤ ꯃꯃꯩ ꯊꯪꯗꯗꯤ ꯃꯅꯤꯅ ꯊꯦꯡꯅꯔꯤ ꯃꯈꯣꯏꯒꯤ ꯏꯪꯈꯣꯜ ꯃꯇꯣꯜꯒꯤ ꯅꯥꯄꯤ ꯍꯧꯔꯤꯕ ꯃꯔꯛ ꯑꯗꯨꯗ ꯐꯝꯂꯒ ꯂꯩꯔꯝꯂꯤꯕꯗꯨ ꯂꯥꯏꯉꯝ ꯑꯗꯣ ꯃꯍꯥꯛꯅ ꯀꯣꯜꯂꯒ ꯂꯥꯏꯉꯝ ꯄꯨꯁꯤꯟꯕꯤꯔꯛꯂꯝꯃꯤ ꯇꯁꯦꯡꯅ ꯍꯥꯏꯔꯕꯗꯤ ꯂꯥꯏꯉꯝ ꯑꯁꯤ ꯃꯍꯥꯛ ꯋꯥꯈꯜ ꯑꯃꯗ ꯑꯃꯨꯛ ꯇꯥꯎꯔꯤꯕꯅꯤ ꯑꯅꯝ ꯑꯍꯥꯁꯨꯕ ꯐꯅꯕꯒꯤꯗꯃꯛꯇ ꯃꯄꯥꯅ ꯈꯣꯌꯨꯝ ꯂꯥꯏ ꯇꯥꯏꯗꯨꯅ ꯆꯕꯥꯟ ꯊꯥꯔꯕꯁꯨ ꯃꯗꯨꯅ ꯄꯨꯝꯅꯃꯛ ꯐꯕ ꯍꯥꯏꯕꯗꯨꯗꯤ ꯑꯣꯏꯗꯦ ꯃꯍꯥꯛꯀꯤ ꯃꯃꯥꯡꯃꯛꯇꯗꯤ ꯊꯣꯛꯈꯤꯕꯗꯣ ꯃꯄꯥ ꯇꯣꯂꯦꯟ ꯑꯃꯗꯤ ꯃꯄꯨ ꯂꯩꯈꯤꯗ꯭ꯔꯕ ꯇꯨꯝꯃꯨꯡꯒꯤ ꯊꯋꯥꯏ ꯃꯤꯔꯦꯜ ꯑꯗꯨꯒ ꯋꯥꯔꯤ ꯁꯥꯟꯅꯗꯨꯅ ꯋꯥ ꯀꯌꯥ ꯉꯥꯡꯅꯈꯤꯕ ꯑꯃꯗꯤ ꯇꯣꯂꯦꯟ ꯈꯣꯏꯔꯤꯊꯥꯡ ꯍꯥꯏꯔꯤꯕꯗꯨꯒꯤ ꯃꯇꯥꯡꯗ ꯋꯥꯔꯤ ꯂꯤꯈꯨꯜ ꯑꯗꯨ ꯈꯪꯍꯧꯔꯤꯕꯁꯤ ꯂꯥꯏꯉꯝ ꯃꯍꯥꯛ ꯈꯛꯇꯅꯤ ꯃꯗꯨ ꯅꯤꯡꯁꯤꯡꯂꯒ ꯃꯍꯥꯛ ꯇꯔꯪ ꯃꯔꯪ ꯑꯃꯗ ꯂꯩꯔꯤꯕꯅꯤ ꯃꯍꯥꯛꯀꯤ ꯃꯃꯤꯠꯁꯤꯗ ꯇꯣꯂꯦꯟ ꯈꯣꯏꯔꯤꯊꯥꯡ ꯍꯥꯏꯔꯤꯕꯗꯨ ꯃꯃꯤꯠꯁꯤꯗ ꯁꯪ ꯎꯕꯒꯨꯝ ꯇꯧꯔꯤ ꯃꯅꯤꯅ ꯄꯨꯁꯤꯜꯂꯛꯂꯤ ꯑꯄꯤꯁꯅꯥꯁꯨ ꯂꯥꯏꯉꯝꯒꯤ ꯁꯛꯇꯝ ꯑꯗꯨ ꯎꯕꯗ ꯃꯍꯥꯛ ꯍꯤꯛꯅ ꯀꯞꯊꯣꯔꯛꯂꯤ ꯃꯃꯥꯒꯤ ꯐꯤꯖꯤ ꯑꯗꯨ ꯄꯥꯏꯔꯒ ꯃꯄꯤ ꯑꯗꯣ ꯇꯩꯊꯣꯛꯁꯦ ꯀꯅꯥ ꯎꯍꯟꯗꯅ ꯃꯍꯥꯛ ꯑꯃꯥꯏꯕ ꯇꯣꯂꯦꯟ ꯌꯦꯡꯉꯨ ꯏꯇꯥꯎ ꯅꯪꯒꯤ ꯅꯆꯥꯅꯤꯄꯥ ꯂꯥꯏꯉꯝ ꯃꯁꯤ ꯃꯥꯒꯤ ꯑꯣꯏꯔꯤꯕ ꯐꯤꯕꯝ ꯑꯁꯤ ꯌꯦꯡꯉꯨ ꯃꯁꯥ ꯃꯀꯣꯏ ꯑꯁꯤꯅ ꯏꯁꯥꯡ ꯁꯥꯡꯅ ꯑꯉꯥꯎꯕ ꯑꯃ ꯑꯣꯏꯔꯤ ꯏꯆꯥꯁꯤ ꯃꯁꯤꯕꯨ ꯀꯔꯝꯕ ꯐꯤꯕꯝꯗ ꯑꯣꯏꯍꯜꯂꯛꯈꯤꯕꯅꯣ ꯍꯥꯏꯕꯗꯣ ꯃꯗꯨꯗꯤ ꯋꯥꯔꯤ ꯌꯥꯝꯅ ꯁꯥꯡꯈ꯭ꯔꯦ ꯃꯇꯥꯡ ꯆꯥꯕꯗ ꯏꯇꯥꯎꯗ ꯑꯩꯅ ꯋꯥꯔꯤ ꯑꯗꯨ ꯂꯤꯖꯔꯤ ꯂꯨꯁꯤ ꯆꯥꯛꯀꯤ ꯐꯤꯕꯝꯗꯤ ꯀꯔꯝ ꯇꯧꯔꯤ ꯂꯨꯁꯤꯅ ꯆꯥꯛꯇꯤ ꯂꯣꯏꯁꯤꯟꯖꯔꯕꯅꯤ ꯃꯍꯩ ꯍꯣꯕꯦ ꯇꯧꯔꯤꯉꯩꯁꯤꯗ ꯆꯥꯔꯁꯤ ꯍꯥꯏꯉꯝꯗ꯭ꯔꯤ ꯇꯥꯗ ꯀꯥꯔꯣꯡ ꯏꯇꯥ ꯁꯤꯝꯂꯥ ꯏꯆꯥꯅꯨꯄꯤ ꯑꯄꯤꯁꯤꯅ ꯅꯈꯣꯏꯁꯨ ꯂꯥꯛꯂꯣ ꯆꯥꯛ ꯑꯁꯤ ꯃꯐꯝ ꯆꯥꯅ ꯊꯤꯔꯒꯦ ꯉꯁꯤꯗꯤ ꯏꯃꯨꯡ ꯃꯅꯨꯡ ꯍꯔꯥꯎꯗꯦ ꯌꯥꯝꯅ ꯆꯥꯛ ꯑꯁꯤ ꯆꯥꯔꯒ ꯌꯨꯝ ꯑꯁꯤꯗ ꯉꯁꯤ ꯁꯤꯜ ꯂꯥꯡꯗꯨꯅ ꯄꯨꯟꯅ ꯂꯦꯛꯃꯤꯟꯅꯈ꯭ꯔꯒꯗꯕꯅꯤꯀꯣ ꯑꯁꯨꯝꯅ ꯂꯨꯁꯤ ꯃꯈꯣꯏ ꯃꯌꯥꯝ ꯑꯗꯨ ꯆꯥꯛ ꯊꯤꯗꯨꯅ ꯄꯨꯟꯅ ꯍꯔꯥꯎ ꯅꯨꯡꯉꯥꯏꯅ ꯆꯥꯃꯤꯟꯅꯔꯝꯃꯤ ꯅꯨꯃꯤꯗꯥꯡꯒꯤ ꯃꯇꯝ ꯄꯨꯡ 9 ꯇꯥꯁꯤꯜꯂꯛꯂꯕ ꯃꯇꯝꯅꯤ ꯅꯥꯀꯜ ꯑꯁꯣꯝꯗꯅ ꯀꯝꯗꯧꯔꯤ ꯁꯤꯡꯅꯨꯡ ꯃꯅꯨꯡ ꯀꯌꯥ ꯐꯥꯎꯗꯨꯅ ꯁꯦꯛꯄꯤꯒꯨꯝꯂꯕ ꯁꯋꯥ ꯎꯆꯦꯛ ꯑꯗꯨꯒꯤ ꯂꯤꯈꯨꯜ ꯂꯤꯗꯨꯅ ꯂꯥꯛꯈꯤꯕ ꯆꯥꯎꯃꯩ ꯑꯃꯗꯤ ꯃꯤꯉꯝꯕ ꯃꯈꯣꯏ ꯑꯅꯤꯃꯛꯇ ꯋꯥꯕꯅ ꯃꯈꯣꯡꯒꯗ ꯁꯤꯗꯔꯤ ꯃꯈꯣꯏ ꯃꯐꯝ ꯑꯃꯗ ꯐꯝꯂꯤ ꯃꯝꯃꯅꯤ ꯃꯈꯣꯏꯗꯁꯨ ꯃꯩꯔꯥ ꯑꯃꯗꯤ ꯌꯥꯎꯔꯛꯄ ꯅꯠꯇꯦ ꯃꯈꯣꯏꯅ ꯂꯩꯔꯤꯕ ꯃꯐꯝ ꯑꯁꯤ ꯆꯤꯡꯗꯔ ꯇꯝꯗꯔ ꯀꯗꯥꯏꯋꯥꯏꯗꯅꯣ ꯍꯥꯏꯕꯗꯣ ꯃꯦꯟꯃꯥꯟ ꯇꯥꯖꯕ ꯅꯠꯇꯦ ꯃꯝꯂꯕꯁꯨ ꯃꯝꯅ ꯃꯈꯣꯏ ꯑꯅꯤꯃꯛꯇꯣ ꯉꯁꯥꯏꯗꯒꯤ ꯃꯥꯗꯨꯅ ꯅꯣꯡꯃꯗꯨꯂꯇ ꯊꯛꯇ ꯊꯣꯛꯂꯤꯕ ꯃꯨꯁꯤ ꯉꯥꯜꯂꯕ ꯊꯥ ꯁꯤꯔꯝꯗꯥꯏꯒꯤ ꯊꯥꯕꯜ ꯑꯗꯨꯕꯨ ꯌꯦꯡꯅ ꯂꯝꯕꯤ ꯑꯁꯤꯗ ꯂꯥꯛꯈꯤꯕꯅꯤ ꯆꯥꯎꯃꯩꯅ ꯋꯥꯔꯦ ꯍꯥꯏꯗꯅ ꯉꯦꯛ ꯂꯥꯎꯅ ꯐꯝꯊꯕꯗꯨꯗ ꯃꯤꯉꯝꯕꯁꯨ ꯐꯝꯊꯅ ꯄꯣꯊꯥꯔꯤꯕꯅꯤ ꯃꯤꯉꯝꯕꯅ ꯆꯥꯎꯃꯩ ꯑꯩꯈꯣꯏꯅ ꯂꯩꯔꯤꯕ ꯃꯐꯝ ꯑꯁꯤꯕꯨ ꯆꯤꯡꯗꯔ ꯀꯗꯥꯏꯋꯥꯏꯗꯅꯣ ꯍꯥꯏꯕꯁꯨ ꯑꯩꯈꯣꯏ ꯈꯪꯕ ꯉꯝꯗ꯭ꯔꯤ ꯑꯩꯒꯤ ꯋꯥꯗꯤ ꯃꯐꯝ ꯑꯁꯤ ꯂꯥꯟꯊꯣꯛꯍꯧꯔꯒ ꯑꯁ꯭ꯋꯥꯏꯗ ꯄꯣꯊꯥꯔꯨꯕꯅ ꯐꯒꯅꯤ ꯈꯜꯂꯤ ꯌꯦꯡꯉꯨꯅꯤ ꯑꯩꯈꯣꯏꯅ ꯂꯩꯔꯤꯕ ꯃꯐꯝ ꯑꯁꯤꯗꯤ ꯃꯨꯁꯤ ꯉꯥꯜꯂꯕ ꯊꯥꯕꯜꯒꯤ ꯃꯉꯥꯜ ꯑꯁꯤꯅ ꯐꯥꯎꯖꯤꯜꯂꯒ ꯎꯕ ꯉꯝꯗ꯭ꯔꯤ ꯑꯁ꯭ꯋꯥꯏ ꯉꯥꯂꯤ ꯇꯧꯔꯤꯕ ꯃꯐꯝ ꯑꯁ꯭ꯋꯥꯏꯁꯤꯗ ꯄꯣꯊꯥꯕꯅꯗꯤ ꯐꯒꯅꯤ ꯈꯜꯂꯤꯗꯣ ꯆꯥꯎꯃꯩ ꯅꯪꯕꯣ ꯆꯥꯎꯃꯩꯅ ꯋꯥꯔꯦ ꯏꯁꯥꯒ ꯂꯦꯡꯉꯝ ꯁꯥꯉꯝꯗ꯭ꯔꯤ ꯅꯪꯁꯨ ꯃꯁꯤꯗ ꯉꯥꯏꯍꯥꯛꯇꯪ ꯄꯣꯊꯥꯕꯁꯤꯗ ꯌꯥꯕꯗꯤ ꯀꯩꯗꯧꯕꯒꯦ ꯅꯪꯕꯣ ꯑꯩꯗꯤ ꯃꯁꯤ ꯂꯦꯡꯕ ꯉꯝꯃꯔꯣꯏ ꯍꯥꯏꯔꯤꯕꯁꯤꯅꯤ ꯃꯤꯉꯝꯕꯅ ꯑꯗꯨ ꯑꯣꯏꯔꯕꯗꯤ ꯑꯩꯅ ꯊꯥꯡꯕ ꯇꯥꯔꯦꯗꯅ ꯐꯨꯛ ꯂꯥꯎꯅ ꯍꯧꯒꯠꯂꯤ ꯆꯥꯎꯃꯩ ꯑꯗꯨꯕꯨ ꯋꯥꯔꯕꯁꯨ ꯃꯥꯅ ꯃꯍꯥꯛꯅ ꯊꯥꯡꯒꯠꯀꯦ ꯍꯥꯏꯗꯨꯅ ꯇꯧ ꯆꯥꯎꯃꯩꯅ ꯉꯥꯏꯈꯣ ꯍꯥꯏꯕꯅꯤ ꯅꯤꯄꯥ ꯅꯪꯕꯣ ꯃꯁꯤꯗ ꯉꯥꯏꯍꯥꯛꯇ ꯄꯣꯊꯥꯁꯤ ꯍꯥꯏꯕꯅꯤ ꯃꯐꯝ ꯑꯁꯤ ꯊꯥꯕꯜꯒꯤ ꯃꯉꯥꯜ ꯐꯪꯂꯤꯕꯁꯤꯅ ꯇꯥꯛꯄꯗꯤ ꯈꯔ ꯀꯨꯠꯊꯕ ꯃꯐꯝꯅꯤ ꯁꯤꯡꯌꯥꯒꯤ ꯊꯤꯌꯜꯒꯨꯝꯕꯒ ꯑꯣꯏꯔꯝꯒꯅꯤꯗ ꯉꯥꯏꯈꯣꯅꯤ ꯑꯩꯈꯣꯏꯅ ꯂꯥꯛꯂꯤꯕꯁꯤꯕꯨ ꯀꯌꯥꯝ ꯌꯥꯝꯅ ꯆꯠꯈꯤꯒꯗꯕ ꯃꯥꯟꯒꯦ ꯅꯪꯒꯤ ꯋꯥꯈꯜꯗ ꯁꯋꯥ ꯎꯆꯦꯛꯁꯤꯡ ꯑꯗꯨꯁꯨ ꯄꯥꯏꯕ ꯑꯃꯠꯇ ꯎꯔꯗ꯭ꯔꯤ ꯀꯝꯗꯧꯅꯤ ꯃꯁꯤꯕꯨ ꯃꯤꯉꯝꯕꯅ ꯆꯥꯎꯃꯩ ꯑꯩꯈꯣꯏꯅ ꯂꯥꯛꯂꯤꯕꯁꯤ ꯑꯉꯥꯡ ꯃꯆꯥꯅ ꯄꯨꯡꯆꯠ ꯆꯠꯇꯨꯅ ꯂꯝ ꯀꯣꯏꯕ ꯐꯥꯒꯤ ꯇꯧꯕ ꯂꯥꯛꯄ ꯅꯠꯇꯦ ꯑꯩ ꯄꯨꯝꯅꯃꯛ ꯈꯪꯏ ꯃꯁꯤꯗ ꯂꯩꯔꯤꯕ ꯑꯇꯣꯡꯕ ꯑꯃ ꯂꯩꯔꯤꯕꯁꯤ ꯃꯁꯤ ꯂꯥꯟꯊꯣꯛꯂꯤꯕꯅꯤ ꯀꯌꯥꯝ ꯋꯥꯠꯂꯤꯕꯒꯤ ꯀꯌꯥꯝ ꯆꯠꯂꯒ ꯂꯩꯒꯗꯕꯅꯣ ꯍꯥꯏꯕꯗꯨ ꯁꯣꯏꯗꯅꯃꯛꯀꯤ ꯈꯪꯂꯒꯅꯤ ꯅꯪꯅ ꯑꯩꯉꯣꯟꯗ ꯃꯇꯤꯛ ꯃꯤꯌꯥꯏ ꯄꯤꯅꯕꯤꯈꯤꯕ ꯃꯤꯀꯨꯞꯇꯨꯗꯒꯤ ꯑꯩꯒꯤ ꯁꯥꯁꯤꯗ ꯍꯥꯟꯅꯗꯒꯤ ꯍꯩꯊꯣꯏ ꯁꯤꯡꯊꯣꯏꯗꯕ ꯀꯌꯥ ꯑꯃꯁꯨ ꯍꯩꯊꯣꯏ ꯁꯤꯡꯊꯣꯏꯔꯤ
ꯄꯥꯡꯒꯜ ꯂꯧꯁꯤꯡꯒꯤ ꯆꯥꯡꯁꯨ ꯑꯁꯨꯛꯀꯤ ꯃꯇꯤꯛ ꯍꯦꯟꯒꯠꯂꯛꯂꯤ꯫ ꯑꯩꯒꯤ ꯁꯥꯁꯤꯗ ꯆꯦꯟꯊꯔꯛꯂꯤꯕ ꯍꯨꯃꯥꯡ ꯃꯔꯤ ꯀꯌꯥ ꯑꯁꯤ ꯌꯦꯡꯉꯨ, ꯑꯩꯒꯤ ꯁꯥꯗꯒꯤ ꯆꯦꯟꯊꯔꯛꯂꯤꯕ ꯍꯨꯃꯥꯡ ꯃꯔꯤ ꯀꯌꯥ ꯑꯁꯤ ꯂꯪꯇ꯭ꯔꯤꯛ ꯂꯪꯇ꯭ꯔꯤꯛ ꯂꯪꯂꯤꯕꯁꯤ ꯎꯔꯕ꯭ꯔꯥ? ꯁꯥꯎꯃꯩꯁꯨ ꯌꯦꯡꯉꯤ, ꯉꯁꯥꯏ ꯃꯈꯩꯗ ꯃꯨꯟꯅꯒ ꯌꯦꯡꯁꯤꯜꯂꯨꯗꯕꯅꯤ꯫ ꯃꯍꯥꯛꯀ ꯂꯥꯛꯃꯤꯟꯅꯔꯤꯕ ꯃꯤꯉꯝꯕꯒꯤ ꯃꯥꯏꯊꯣꯡꯗꯒꯤ ꯇꯥꯔꯛꯂꯤꯕ ꯍꯨꯃꯥꯡ ꯃꯔꯤꯛꯁꯤꯡ ꯑꯗꯨ ꯁꯨꯕꯥꯗꯨꯗ ꯇꯥꯔꯛꯂꯤꯕꯗꯣ ꯂꯪꯂꯤ꯫ ꯁꯨꯕꯥꯗꯒꯤ ꯇꯥꯔꯛꯂꯤꯕꯗꯣ ꯇꯅꯟꯅ ꯀꯨꯐꯦꯠ ꯀꯥꯐꯦꯠ ꯉꯥꯟꯕꯒꯨꯝ ꯂꯪꯏ꯫ ꯃꯗꯨ ꯎꯕꯗ ꯆꯥꯎꯃꯩꯁꯨ ꯉꯛꯄꯅ ꯈꯝ ꯊꯦꯡꯈ꯭ꯔꯦ꯫ ꯃꯁꯤꯗꯤ ꯀꯔꯤꯅꯣ? ꯃꯤꯉꯝꯕꯅ ꯅꯪꯅ ꯏꯁꯥꯗ ꯃꯇꯤꯛ ꯃꯌꯥꯏ ꯍꯥꯞꯄꯤꯈꯤꯕꯗꯨꯗꯤ ꯑꯗꯨꯃꯛ ꯇꯧꯔꯕꯅꯤ꯫ ꯑꯩꯒꯤ ꯃꯤꯠ ꯑꯁꯤꯅ ꯌꯦꯡꯂꯨꯕ ꯈꯨꯗꯤꯡꯗ ꯎꯗꯕ ꯑꯃꯠꯇ ꯂꯩꯇꯦ꯫ ꯅꯪꯅ ꯀꯔꯤꯒꯨꯝꯕ ꯄꯣꯠꯁꯛ ꯑꯃ ꯐꯤ ꯑꯃꯅ ꯈꯨꯝꯖꯤꯜꯂꯒ ꯊꯝꯂꯕꯁꯨ ꯄꯣꯠꯁꯛ ꯑꯗꯣ, ꯐꯤꯅ ꯈꯨꯝꯂꯤꯕ ꯄꯣꯠꯁꯛ ꯑꯗꯣ ꯑꯩꯅ ꯀꯔꯤꯅꯣ ꯍꯥꯏꯕ ꯍꯧꯖꯤꯛꯇꯤ ꯈꯪꯕ ꯉꯝꯂꯒꯅꯤ꯫ ꯑꯁꯤ ꯍꯥꯏꯔꯒ ꯃꯤꯉꯝꯕ ꯃꯍꯥꯛ ꯄꯟꯊꯕꯗꯧꯗ ꯇꯥꯐꯤꯡ ꯇꯥꯐꯤꯡ ꯅꯥꯀꯜꯗ ꯂꯩꯕ ꯂꯤꯔꯨꯡ ꯇꯦꯟ ꯑꯗꯨ ꯐꯛ ꯂꯥꯎꯅ ꯂꯧꯈꯠꯂꯤ꯫ ꯑꯗꯨꯒ ꯇꯦꯟꯖꯩ ꯑꯃ ꯇꯧꯔꯒ ꯇꯦꯡꯒꯥ ꯊꯣꯡꯂꯒ ꯆꯥꯎꯃꯩꯒꯤ ꯃꯇꯨꯡ ꯑꯗꯣꯝꯗ ꯀꯔꯤꯒꯨꯝꯕ ꯑꯃ ꯂꯥꯛꯂꯤꯕꯗꯨ ꯃꯤꯠꯌꯦꯡ ꯇꯝꯅ ꯁꯥꯅ ꯀꯥꯞꯊꯣꯛꯈꯤꯔꯝꯃꯤ꯫ ꯃꯥꯅꯤ, ꯂꯥꯛꯂꯤꯕꯗꯣ ꯆꯥꯎꯃꯩꯕꯨ ꯆꯤꯠꯂꯒꯦ, ꯃꯍꯥꯛꯅ ꯆꯦꯜꯂꯒꯦ ꯍꯥꯏꯗꯨꯅ ꯁꯔꯥꯛ ꯇꯝꯒꯗꯕꯒꯤ ꯂꯥꯛꯂꯤꯕꯅꯤ꯫ ꯑꯗꯨꯕꯨ ꯃꯤꯉꯝꯕꯁꯤꯅ ꯃꯍꯥꯛ ꯀꯔꯝ ꯇꯧꯔꯤꯕꯅꯣ ꯈꯪꯗꯦ, ꯑꯃꯝꯕꯁꯤꯗ ꯇꯦꯟꯖꯩ ꯇꯦꯡꯒꯥ ꯊꯣꯡꯂꯒ ꯀꯥꯞꯊꯣꯛꯄꯗ ꯂꯝꯃꯨꯏ ꯑꯗꯣ ꯃꯍꯥꯛꯀꯤ ꯃꯕꯨꯛ ꯃꯊꯥꯗꯨꯗ ꯊꯥꯗꯨꯅ ꯎꯏ ꯎꯏ ꯍꯥꯏꯗꯨꯅ ꯈꯣꯡꯂꯒ ꯇꯨꯃꯤꯟꯅ ꯂꯦꯛꯊꯈ꯭ꯔꯦ꯫ ꯑꯗꯨꯒ ꯃꯤꯉꯝꯕ ꯐꯨꯛ ꯂꯥꯎꯅ ꯍꯧꯒꯠꯂꯤ꯫ ꯆꯥꯎꯃꯩꯕꯨ ꯃꯅꯝ ꯃꯗꯨꯗ ꯃꯍꯥꯛꯅ ꯄꯥꯡꯈꯠꯂꯒ ꯃꯐꯝ ꯑꯗꯨꯗꯒꯤ ꯑꯇꯣꯡꯕ ꯊꯥꯕꯜꯒꯤ ꯃꯨꯁꯤ ꯃꯨꯁꯤ ꯉꯥꯜꯂꯕ ꯃꯉꯥꯜ ꯑꯗꯨꯅ ꯐꯪꯂꯤꯕ ꯃꯐꯝ ꯑꯗꯨ ꯇꯝꯅ ꯄꯨꯔꯛꯂꯝꯃꯤ꯫ ꯆꯥꯎꯃꯩꯗꯤ ꯃꯛꯂꯥꯛꯀ ꯊꯛ ꯊꯛꯂꯕꯅꯤ꯫ ꯍꯧꯖꯤꯛꯀꯤ ꯃꯑꯣꯡ ꯃꯇꯧꯗꯨꯗ ꯋꯥꯒ ꯉꯥꯡꯉꯝꯗꯦ꯫ ꯃꯤꯉꯝꯕꯅ ꯌꯦꯡꯉꯨ ꯆꯥꯎꯃꯩ, ꯃꯐꯝ ꯑꯁꯤꯗꯒꯤ ꯏꯅꯛ ꯅꯛꯅꯅ ꯂꯩꯔꯤ ꯋꯥꯡ ꯆꯥꯎꯔꯕ ꯎꯖꯥꯎ ꯎꯔꯦꯜ ꯀꯌꯥ ꯍꯧꯔꯤꯕꯁꯤ ꯎꯔꯕ꯭ꯔꯥ? ꯃꯁꯤꯗ ꯁꯣꯏꯗꯅ ꯑꯣꯏꯒꯅꯤ ꯁꯋꯥꯎ ꯎꯆꯦꯛ ꯁꯦꯛꯄꯤ ꯃꯥꯟꯕꯁꯤꯡ ꯑꯗꯨꯒꯤ ꯂꯩꯐꯝ ꯃꯀꯣꯜ ꯑꯗꯨ꯫ ꯑꯩꯒꯤ ꯊꯥꯖꯕꯅꯤ꯫ ꯉꯥꯏꯈꯣ, ꯃꯁꯤꯕꯨ ꯑꯩꯈꯣꯏꯅ ꯂꯥꯛꯂꯤꯕ ꯃꯐꯝ ꯑꯁꯤꯕꯨ ꯍꯤꯡꯆꯥꯕꯁꯤꯡꯒꯤ ꯂꯩꯐꯝ, ꯍꯤꯡꯁꯥ ꯀꯣꯜ ꯍꯥꯏꯕꯗꯨ ꯅꯠꯇꯕ꯭ꯔꯅꯦ? ꯑꯩ ꯃꯥꯜꯂꯤ꯫ ꯑꯩ ꯋꯥꯈꯜ ꯑꯁꯤꯗ ꯅꯤꯡꯁꯤꯡ ꯃꯥꯡꯖꯤꯡ ꯇꯧꯕꯒꯨꯝ ꯇꯧꯏ꯫ ꯑꯣꯏꯔꯝꯒꯅꯤ, ꯍꯤꯡꯁꯥ ꯀꯣꯜ ꯍꯥꯏꯕꯗꯨ ꯁꯣꯏꯅ ꯑꯣꯏꯔꯝꯒꯅꯤ꯫ ꯑꯁꯨꯝꯅ ꯍꯥꯏꯔꯤꯉꯩ ꯁꯦꯔꯛꯇ ꯃꯈꯣꯏ ꯑꯅꯤꯅ ꯂꯩꯔꯤꯕ ꯃꯥꯏꯀꯩ ꯑꯗꯣꯝꯗ ꯆꯥꯎꯔꯕ ꯁꯅꯥ ꯈꯣꯡꯅꯥꯡ ꯑꯃꯈꯛ ꯐꯨꯛꯂꯒ ꯃꯂꯪ ꯄꯥꯜꯗꯨꯗ ꯄꯥꯏꯔꯒ ꯂꯥꯛꯏ꯫ ꯑꯗꯨꯒ ꯆꯥꯎꯃꯩ ꯃꯈꯣꯏ ꯑꯅꯤꯃꯛꯇ ꯊꯣꯡꯒꯦ ꯍꯥꯏꯗꯨꯅ ꯇꯧꯕꯗ ꯈꯣꯡꯂꯩ ꯊꯨꯅ ꯃꯤꯉꯝꯕꯅ ꯆꯥꯎꯃꯩꯗꯨ ꯇꯥꯞꯅ ꯀꯣꯜꯂꯒ ꯅꯥꯀꯜ ꯑꯗꯣꯝꯗ ꯆꯣꯡꯊꯣꯛꯄꯅꯤ꯫ ꯃꯥꯅꯤ, ꯂꯪꯂꯛꯂꯤꯕ ꯆꯥꯎꯔꯕ ꯁꯅꯥ ꯈꯣꯡꯅꯥꯡ ꯄꯥꯝꯕꯤ ꯑꯁꯤ ꯃꯐꯝ ꯑꯗꯨꯗ ꯂꯩꯔꯤꯕ ꯍꯤꯡꯆꯥꯕꯅ ꯐꯨꯛꯂꯒ ꯂꯪꯂꯛꯄꯅꯤ꯫ ꯃꯤꯅꯝ ꯇꯥꯕꯗ, ꯃꯤꯈꯣꯜ ꯇꯥꯕꯗ ꯃꯈꯣꯏꯅ ꯍꯥꯠꯂꯒꯦ ꯍꯥꯏꯕꯒꯤ ꯃꯇꯥꯒꯨꯝ ꯇꯧꯔꯛꯂꯤꯕꯅꯤ꯫ ꯃꯤꯉꯝꯕꯅ ꯆꯥꯎꯃꯩꯒꯤ ꯃꯁꯦꯜ ꯑꯗꯨ ꯃꯦꯜꯂꯤ꯫ ꯑꯗꯨꯒ ꯅꯥꯀꯜꯗ ꯃꯈꯣꯏꯅ ꯆꯣꯡꯁꯤꯜꯂꯤꯕ ꯅꯥꯔꯛ ꯑꯗꯨ ꯇꯨꯃꯤꯟꯅ ꯄꯥꯛꯊꯔꯒ ꯂꯩꯅꯕ ꯍꯥꯏꯗꯨꯅ ꯍꯥꯏ꯫ ꯑꯁꯨꯝꯅ ꯂꯩꯔꯤꯉꯩ ꯁꯦꯔꯛꯇ ꯃꯈꯣꯏꯅ ꯂꯩꯔꯤꯕ ꯈꯔ ꯇꯣꯡꯂꯦ ꯍꯥꯏꯗꯨꯅ ꯇꯧꯔꯤꯕꯗꯨꯒꯤ ꯅꯥꯀꯜ ꯑꯗꯣꯝꯗꯤ ꯍꯤꯡꯆꯥꯕ ꯑꯃꯈꯛ ꯍꯤꯞꯂꯒ ꯂꯩꯔꯝꯕ ꯖꯥꯠꯅꯤ꯫ ꯐꯨꯛ ꯂꯥꯎꯅ ꯍꯧꯒꯠꯂꯛꯏ꯫ ꯑꯗꯨꯒ ꯃꯐꯝ ꯑꯗꯨꯒꯤ ꯑꯀꯣꯏꯕꯗ ꯃꯅꯥꯇꯣꯟ ꯑꯗꯨ ꯊꯥꯡꯖꯤꯜꯂꯒ ꯃꯅꯝꯁꯨ ꯅꯝꯅꯕꯒꯤꯗꯃꯛꯇ ꯍꯣꯠꯅꯔꯤ꯫ ꯀꯔꯤꯁꯨ ꯎꯗ꯭ꯔꯕꯗ, ꯀꯔꯤꯁꯨ ꯃꯅꯝ ꯐꯪꯗ꯭ꯔꯕꯗ ꯐꯨꯛ ꯂꯥꯎꯅ ꯍꯧꯒꯠꯂꯒ ꯍꯤꯡꯁꯥ ꯀꯣꯜ ꯑꯗꯨꯒꯤ ꯃꯥꯏꯀꯩꯗ ꯎꯔꯥꯎ ꯊꯔꯥꯎꯗꯅ ꯃꯈꯨꯠꯇ ꯀꯔꯤꯒꯨꯝꯕ ꯈꯨꯠꯂꯥꯏ ꯑꯆꯧꯕ ꯑꯃ ꯄꯥꯏꯔꯒ ꯃꯨꯛ ꯃꯨꯛꯇꯨꯅ ꯆꯪꯈꯤꯔꯝꯃꯤ꯫ ꯃꯤꯉꯝꯕꯅ ꯆꯥꯎꯃꯩ ꯎꯔꯕ꯭ꯔꯥ? ꯍꯤꯡꯆꯥꯕꯅꯤ ꯃꯁꯤ꯫ ꯂꯥꯏꯕꯛ ꯐꯕ ꯑꯃꯅ ꯑꯩꯈꯣꯏꯅ ꯆꯣꯡꯁꯤꯜꯂꯤꯕ ꯅꯥꯔꯛ ꯑꯁꯤꯗ ꯃꯅꯝ ꯅꯝꯊꯤꯕ ꯃꯣꯏꯅꯝ ꯊꯧꯔꯤ ꯍꯥꯏꯗꯨꯅ ꯍꯥꯏꯔꯤꯕ ꯊꯧꯔꯤ ꯑꯗꯨ ꯉꯥꯛꯇ ꯍꯣꯡꯕ ꯐꯕ ꯑꯣꯏꯔꯤ꯫ ꯊꯧꯔꯤ ꯑꯁꯤꯒꯤ ꯃꯅꯝꯅ ꯑꯩꯈꯣꯏꯒꯤ ꯍꯛꯆꯥꯡꯁꯤꯗ ꯆꯨꯔꯕꯗ ꯑꯩꯈꯣꯏꯒꯤ ꯃꯤꯅꯝ ꯑꯁꯤ ꯐꯪꯗ꯭ꯔꯗꯨꯅ ꯂꯩꯊꯣꯛꯂꯒ ꯆꯠꯈ꯭ꯔꯤꯕꯁꯤ ꯎꯔꯕ꯭ꯔꯥ? ꯀꯌꯥꯗ ꯌꯥꯝꯈ꯭ꯔꯕ ꯍꯤꯡꯆꯥꯕꯅꯣ! ꯍꯤꯡꯁꯥ ꯀꯣꯜ ꯑꯁꯤꯗ ꯂꯩꯔꯤꯕ ꯃꯌꯥꯝ ꯑꯁꯤ ꯌꯦꯡꯉꯨꯅꯤ꯫ ꯃꯊꯪ ꯃꯊꯪ ꯍꯧꯒꯠꯂꯛꯇꯨꯅ ꯀꯗꯥꯏ ꯋꯥꯏꯗꯒꯤꯅꯣ ꯃꯁꯤꯕꯨ? ꯃꯃꯥꯡꯒꯤ ꯃꯇꯝꯗ ꯑꯩꯅ ꯇꯥꯈꯤꯕꯗꯗꯤ ꯍꯤꯡꯆꯥꯕꯁꯤꯡ ꯇꯨꯝꯅ ꯁꯤꯈ꯭ꯔꯦ ꯍꯥꯏꯅ ꯇꯥꯕ꯫ ꯑꯩꯅ ꯇꯥꯈ꯭ꯔꯤꯕ ꯄꯥꯎ ꯑꯗꯨ ꯑꯔꯥꯟꯕ ꯑꯣꯏꯕ ꯇꯥꯏ꯫ ꯃꯐꯝ ꯑꯁꯤꯗ ꯃꯈꯣꯏ ꯊꯣꯛꯄ ꯌꯥꯗ꯭ꯔꯕꯒꯤꯗꯃꯛꯇ ꯈꯣꯌꯨꯝ ꯂꯥꯏ ꯀꯌꯥꯅ ꯃꯥꯏꯀꯩ ꯄꯨꯝꯅꯃꯛꯇ ꯈꯣꯌꯨꯝꯒꯤ ꯑꯆꯦꯠꯄ ꯃꯤꯅ ꯎꯉꯝꯗ꯭ꯔꯕ ꯕꯜ ꯑꯃꯅ ꯈꯥꯖꯤꯟꯗꯨꯅ ꯂꯩꯕꯖꯥꯠꯅꯤ꯫ ꯇꯥꯏꯕꯪ ꯃꯤꯑꯣꯏꯕ ꯑꯩꯈꯣꯏꯅꯗꯤ ꯇꯔꯥꯏꯅ ꯆꯪꯕ ꯉꯝꯂꯤ꯫ ꯃꯁꯤꯗꯤ ꯀꯔꯝꯅ ꯇꯧꯁꯤꯒꯦ ꯆꯥꯎꯃꯩ? ꯍꯤꯡꯁꯥ ꯀꯣꯜꯗꯅꯤ ꯑꯩꯈꯣꯏꯅ ꯆꯪꯂꯤꯕꯁꯤ꯫ ꯑꯁꯤ ꯍꯥꯏꯔꯒ ꯃꯈꯣꯏ ꯑꯅꯤ ꯃꯉꯛ ꯑꯗꯨ ꯂꯤꯊꯣꯛꯂꯒ ꯍꯤꯡꯆꯥꯕꯁꯤꯡ ꯑꯗꯨꯅ ꯂꯥꯎ ꯈꯣꯡꯗꯨꯅ ꯃꯈꯣꯏ ꯃꯁꯦꯜ ꯆꯣꯡ ꯐꯟꯗꯨꯅ ꯁꯥꯟꯅꯕ ꯑꯃꯗꯤ ꯃꯈꯣꯏ ꯃꯁꯦꯜ ꯃꯨꯛꯅꯗꯨꯅ ꯍꯤꯡꯁꯥ ꯀꯣꯜ ꯑꯗꯨꯒꯤ ꯎꯖꯥꯎ ꯎꯔꯦꯜ ꯀꯌꯥ ꯐꯨꯛꯇꯨꯅ ꯑꯃꯒ ꯑꯃꯒ ꯑꯀꯟ ꯁꯤꯡꯅꯔꯤꯕꯗꯨ ꯌꯦꯡꯂꯤ꯫ ꯃꯥꯅꯤ, ꯍꯤꯡꯁꯥ ꯀꯣꯜ ꯑꯁꯤꯒꯤ ꯃꯅꯨꯡꯗꯒꯤ
Sipi malaba mayadam maibu kambi sawa usik sing thor ibdo. Matau karam na makoy anina. Sipi malabi sawa usik sing adu mai kiba pi kiba mutat kiba. Amadi hingsa kola sida karam na sangaduri ba haibi. Makata ba wari likolda mayam punangai minarasi.